ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤ ꯃꯃꯥꯡꯗ ꯁꯟꯗꯣꯛꯆꯈ꯭ꯔꯕ ꯃꯥꯏꯕ ꯍꯅꯨꯕ ꯍꯥꯏꯔꯤꯕ ꯋꯥꯔꯤ ꯑꯗꯨꯒꯤ ꯃꯈꯥ ꯇꯥꯕ ꯆꯦꯞꯇꯔ 2ꯒꯤ ꯁꯤꯔꯤꯁ ꯉꯁꯤꯗꯒꯤ ꯍꯥꯞꯄ ꯍꯧꯖꯔꯤ꯫ ꯋꯥꯔꯤ ꯑꯁꯤꯒꯤ ꯑꯍꯥꯟꯕ ꯁꯔꯨꯛ ꯑꯁꯤ ꯀꯔꯤ ꯑꯣꯏꯔꯛꯄ, ꯀꯔꯤ ꯊꯣꯔꯛꯄ ꯍꯥꯏꯕꯗꯨ ꯍꯧꯖꯤꯛ ꯃꯌꯥꯝ ꯄꯨꯟꯅ ꯇꯥꯃꯤꯟꯅꯔꯒ ꯑꯃꯨꯛ ꯈꯪꯃꯤꯟꯅꯔꯁꯤ꯫ ꯊꯥꯕꯨꯝ ꯑꯃ ꯍꯧꯖꯤꯟꯈ꯭ꯔꯦ꯫ ꯍꯧꯖꯤꯛꯇꯤ ꯈꯣꯃꯩ ꯑꯃꯗꯤ ꯇꯣꯝꯊꯤꯟꯂꯩ, ꯃꯈꯣꯏ ꯈꯨꯟꯖꯥ ꯂꯩꯀꯥꯏ ꯃꯤꯌꯥꯝ ꯈꯪꯅ ꯅꯤꯡꯊꯧꯒꯤ ꯑꯌꯥꯕꯁꯨ ꯌꯥꯎꯔꯕ ꯃꯇꯨꯡꯗ ꯃꯔꯥꯜ ꯆꯥꯎꯅ ꯂꯨꯍꯣꯡꯂꯗꯨꯅ ꯂꯩꯔꯕꯅꯤ꯫ ꯑꯌꯨꯛꯀꯤ ꯃꯇꯝꯅꯤ꯫ ꯃꯃꯤꯠ ꯑꯗꯨ ꯀꯛꯂꯥ ꯄꯥꯡꯉꯤ ꯍꯥꯏꯔꯒ ꯂꯣꯡꯅ ꯍꯧꯒꯠꯂꯛꯂꯤ꯫ ꯃꯁꯥꯗ ꯆꯤꯡꯅꯕ ꯂꯥꯡꯇꯛꯅꯕꯗꯅ ꯊꯨꯝꯃꯠꯂꯦꯗ ꯈꯣꯃꯩ꯫ ꯅꯤꯡꯁꯥ ꯁꯨꯔꯐꯨꯏꯅ ꯍꯣꯟꯅ ꯐꯃꯨꯡꯗꯨꯗꯒꯤ ꯇꯞꯅ ꯀꯨꯝꯊꯔꯛꯂꯤ꯫ ꯃꯍꯥꯛꯅ ꯌꯥꯍꯧꯔꯛꯂꯤꯕꯁꯤ ꯈꯔ ꯈꯖꯤꯛ ꯊꯦꯡꯈ꯭ꯔꯕ ꯃꯥꯜꯂꯤ꯫ ꯇꯣꯝꯊꯤꯟꯂꯩꯃꯗꯤ ꯉꯁꯥꯏꯅ ꯍꯧꯒꯠꯂꯒ ꯏꯃꯨꯡꯒꯤ ꯊꯕꯛ ꯏꯪꯈꯥꯡ ꯂꯣꯏꯁꯤꯟꯈꯤꯕꯒꯤ ꯃꯑꯣꯡꯗ ꯂꯩꯔꯝꯃꯤ꯫ ꯃꯄꯥꯜꯗ ꯊꯣꯔꯛꯂꯦ ꯍꯥꯏꯔꯒ ꯀꯣꯔꯧꯍꯟꯕ ꯃꯍꯥꯛꯄꯨ ꯈꯨꯔꯨꯝꯂꯤ꯫ ꯃꯃꯥꯏ ꯂꯩꯊꯣꯔꯛꯄꯗ ꯃꯃꯥ ꯏꯕꯦꯝꯃ ꯊꯦꯝꯆꯥꯁꯨ ꯑꯦꯟꯁꯥꯡ ꯄꯨꯊꯣꯔꯛꯂꯦ ꯍꯥꯏꯔꯒ ꯌꯦꯟꯗꯥꯏꯗꯨꯗ ꯃꯥꯡꯒꯣꯜ ꯑꯗꯨꯗ ꯑꯦꯟꯁꯥꯡ ꯃꯥꯜꯂꯝꯃꯤ꯫ "ꯏꯕꯨꯡꯉꯣ, ꯅꯪꯕꯨ ꯌꯥꯍꯧ ꯊꯦꯡꯈ꯭ꯔꯦꯅꯦ꯫" "ꯏꯃꯥ, ꯄꯥꯕꯗꯤ?" "ꯅꯄꯥꯗꯣ ꯉꯁꯤꯗꯤ ꯉꯟꯇꯥꯅ ꯅꯤꯡꯊꯧ ꯀꯣꯅꯨꯡꯗ ꯀꯥꯔꯛꯇꯕ ꯌꯥꯗꯦ ꯍꯥꯏꯗꯅ ꯆꯠꯈ꯭ꯔꯕꯅꯤꯅꯦ꯫" "ꯀꯔꯤꯅꯣ, ꯉꯁꯤꯗꯤ ꯑꯣꯟꯊꯣꯛꯅ ꯉꯟꯈ꯭ꯔꯦꯗ?" "ꯃꯍꯩ ꯃꯍꯩ ꯅꯤꯟꯐꯨ ꯅꯤꯟꯐꯨ ꯁꯣꯟꯅꯕꯗꯅꯦ ꯏꯕꯨꯡꯉꯣ, ꯅꯤꯡꯊꯧ ꯁꯅꯥ ꯀꯣꯅꯨꯡꯗ ꯀꯔꯤꯒꯨꯝꯕ ꯋꯥꯊꯣꯛ ꯂꯥꯡꯊꯣꯛ ꯑꯃ ꯊꯣꯛꯑꯦ ꯍꯥꯏꯅꯩꯅꯦ꯫ ꯑꯀꯨꯞꯄ ꯃꯔꯣꯜꯗꯤ ꯅꯄꯥꯅ ꯍꯣꯔꯦꯟ ꯍꯜꯂꯛꯂꯒ ꯍꯥꯏꯒꯦꯗꯅ ꯍꯥꯏꯔꯝꯃꯤ꯫ ꯁꯨꯝ ꯃꯑꯣꯡ ꯃꯇꯧꯗꯨꯒ ꯃꯥꯟꯕꯗ ꯍꯥꯏꯔꯒꯗꯤ ꯅꯤꯡꯊꯧ ꯁꯅꯥ ꯀꯣꯅꯨꯡꯗꯒꯤ ꯋꯥꯗꯣ ꯈꯨꯟꯖꯥꯁꯤꯡ ꯑꯁꯤꯗ ꯈꯪꯍꯟꯅꯤꯡꯗꯕꯒꯤ ꯃꯑꯣꯡ ꯑꯃ ꯇꯧꯏ꯫ ꯄꯥꯈꯠꯈꯤꯅꯤ ꯍꯥꯏꯕꯒꯤ ꯃꯑꯣꯡꯂ ꯈꯪꯗꯦ꯫" "ꯑꯁ ꯏꯃꯥ, ꯑꯩꯈꯣꯏꯒꯤ ꯅꯤꯡꯊꯧꯒꯤ ꯋꯥꯕꯨ꯫ ꯏꯅꯤꯡꯊꯧ ꯂꯤꯛꯂꯥꯏꯕꯁꯦ ꯃꯋꯥꯗꯤ ꯍꯥꯟꯅꯗꯒꯤ ꯍꯧꯅ ꯄꯦꯠꯄꯅꯤ꯫ ꯑꯗꯨꯅꯅꯦ ꯅꯤꯡꯊꯧꯒꯤ ꯋꯥꯒ ꯑꯩ ꯇꯥꯖꯅꯤꯡꯗꯦꯗ꯫ ꯑꯗꯣ ꯅꯃꯧ ꯅꯨꯄꯤꯗꯤ?" "ꯍꯥ, ꯆꯥꯛꯈꯨꯝꯗ ꯆꯥꯛ ꯃꯩ ꯊꯥꯒꯠꯍꯧꯔꯤꯕꯅꯤ꯫ ꯃꯁꯤ ꯃꯂꯥꯏ ꯃꯆꯥꯒꯅꯩ ꯍꯩ꯫" ꯃꯃꯥꯅ ꯍꯥꯏꯔꯤꯕꯗꯨ ꯇꯥꯕꯒꯤ ꯃꯥꯏꯊꯣꯡ ꯃꯃꯣꯟ ꯅꯣꯛꯂꯦ ꯍꯥꯏꯔꯒ ꯄ꯭ꯔꯞ ꯄ꯭ꯔꯞ ꯆꯥꯛꯈꯨꯝꯗꯨꯗ ꯆꯪꯈꯤ꯫ ꯇꯣꯝꯊꯤꯟꯂꯩ ꯃꯍꯥꯛ ꯆꯥꯛꯈꯨꯝ ꯑꯗꯨꯗ ꯆꯦꯡ ꯁꯨꯁꯜꯂꯒ ꯂꯩꯔꯝꯃꯤ꯫ "ꯉꯁꯤꯗꯤ ꯀꯔꯤ ꯏꯟꯖꯥꯡ ꯊꯣꯡꯗꯣꯏꯅꯣ? ꯑꯌꯨꯛꯁꯦ ꯏꯁꯥꯁꯦ ꯏꯅꯨꯡ ꯅꯨꯡꯉꯥꯏꯇꯦ, ꯑꯍꯥꯎꯕ ꯑꯃꯗꯤ ꯆꯥꯅꯤꯡꯈ꯭ꯔꯦꯗ꯫" ꯇꯣꯝꯊꯤꯟꯂꯩꯅ, "ꯏꯃꯥꯅ ꯃꯥꯡꯒꯣꯜꯗ ꯃꯜꯍꯧꯔꯤꯕꯗꯣ ꯏꯪꯈꯣꯜ ꯁꯥꯔꯦꯡꯂ ꯈꯪꯗꯦ, ꯑꯗꯨ ꯑꯣꯏꯅ ꯊꯣꯡꯗꯣꯏꯅꯦ꯫ ꯑꯩꯒꯤꯕꯨꯗꯤ ꯏꯌꯥꯗ ꯌꯥꯏꯌꯦ, ꯄꯤꯁꯜꯂꯛꯄ ꯈꯨꯗꯤꯡ ꯍꯥꯎꯅꯗ ꯊꯣꯡꯕꯤꯒꯦ ꯍꯥꯏꯔꯤꯅꯤ꯫" ꯃꯗꯨꯗꯒꯤ ꯐꯝꯊꯔꯛꯂꯦ ꯍꯥꯏꯔꯒ, "ꯃꯊꯣꯏ, ꯅꯪꯅ ꯑꯁꯨꯛ ꯌꯥꯝꯅ ꯆꯥꯛ ꯏꯟꯁꯥꯡ ꯊꯣꯡꯕ ꯍꯩꯔꯝꯂꯤꯁꯦ ꯀꯔꯝꯅ? ꯄꯤꯛꯇ꯭ꯔꯨꯛ ꯄꯤꯛꯂꯤꯉꯩꯗꯒꯤ ꯅꯣꯏ ꯄꯥꯕ ꯃꯤꯐꯠꯇꯗꯨꯅ ꯊꯣꯡ ꯂꯣꯟꯁꯤꯜꯂꯒ ꯐꯥꯔꯒ ꯊꯝꯃꯤ ꯍꯥꯏ꯫ ꯑꯗꯨꯒ ꯅꯪꯒꯤ ꯅꯁꯥꯁꯤꯗ ꯍꯩꯇꯕ ꯑꯃꯠꯇ ꯍꯦꯛ ꯂꯩꯇꯦ, ꯈꯪꯗꯕꯁꯨ ꯑꯃꯠꯇ ꯂꯩꯇꯦ꯫ ꯀꯔꯝ ꯇꯧꯔꯤꯕꯅꯣ ꯁꯤꯅ?" ꯇꯣꯝꯊꯤꯟꯂꯩꯃ ꯅꯣꯛꯂꯦ ꯍꯥꯏꯔꯒ, "ꯑꯗꯨꯕꯨꯔꯣ, ꯑꯩꯁꯨ ꯀꯥꯈꯨꯗꯨꯗ ꯌꯥꯝ ꯇꯝꯃꯛꯄ ꯑꯗꯨꯒꯤꯅꯤ꯫" "ꯏꯁ, ꯃꯗꯨꯕꯨ ꯀꯩꯗ ꯆꯥꯟꯅꯔꯤꯒꯦ? ꯁꯥꯏꯁꯨ ꯍꯥꯏꯕꯅꯤ꯫ ꯃꯊꯣꯏ, ꯅꯪꯁꯦ ꯑꯩꯗꯤ ꯁꯨꯝ ꯂꯩꯃꯤꯟ ꯂꯩꯃꯤꯟꯅꯔꯒ ꯀꯤꯖꯜꯂꯛꯑꯦꯕꯣ꯫ ꯍꯌꯦꯡꯋꯥꯏ ꯅꯣꯏ ꯄꯥꯕ ꯃꯤꯐꯠꯇꯗꯣ ꯑꯗꯨꯃꯥꯏꯅ ꯇꯧꯔꯛꯂꯗꯤ ꯑꯩꯈꯣꯏ ꯈꯨꯜꯁꯤꯗꯤ ꯁꯔꯥꯁꯟꯅ ꯈꯨꯟꯇꯥꯛ ꯂꯥꯟꯁꯤꯕ ꯇꯥꯗꯣꯏꯔꯣ?" "ꯑꯁ, ꯇꯥꯅꯤꯡꯗꯦꯕ꯫ ꯑꯩꯈꯣꯏ ꯄꯥꯕꯗꯣ ꯑꯩꯒꯤ ꯌꯦꯛꯅꯕ ꯑꯣꯏꯕꯩ ꯅꯠꯇ꯭ꯔꯣ ꯅꯪꯅ ꯑꯩꯕꯨ ꯍꯦꯛ ꯊꯥꯗꯣꯔꯛꯄ ꯃꯤꯀꯨꯞꯇ ꯃꯍꯥꯛ ꯑꯁꯤꯕꯒꯤ ꯀꯌꯥꯗ ꯇꯥꯈ꯭ꯔꯤꯕꯗꯣ? ꯑꯗꯨꯝꯅ ꯍꯥꯏꯒꯅꯨ, ꯑꯩ ꯊꯋꯥꯏ ꯌꯥꯝ ꯅꯨꯡꯉꯥꯏꯇꯦꯀꯣ꯫" "ꯐꯥꯒꯤ ꯇꯧꯕꯅꯦꯕ ꯃꯊꯣꯏ꯫" "ꯑꯗꯨ ꯉꯥꯏꯈꯣ, ꯅꯪꯅ ꯑꯩꯒꯤ ꯏꯐꯝꯗ ꯃꯊꯣꯏ ꯃꯊꯣꯏ ꯀꯧꯕꯗꯣ ꯀꯩꯁꯨꯕꯨꯗꯤ ꯀꯥꯏꯗꯦ ꯍꯥꯏꯕꯕꯨ, ꯃꯗꯨꯒꯤ ꯃꯤꯡꯒꯧ ꯑꯗꯣ ꯑꯗꯨꯃꯛ ꯀꯧꯔꯦ ꯍꯥꯏꯔꯒ ꯂꯩꯈꯤꯗ꯭ꯔꯕꯤ ꯑꯩꯒ ꯁꯛꯃꯥꯟꯅꯕꯤꯗꯨꯕꯨ ꯅꯊꯃꯣꯏꯗꯨꯗ ꯑꯗꯨꯝ ꯅꯤꯡꯁꯤꯡꯗꯨꯅ ꯂꯩꯔꯒꯅꯤꯌꯦ꯫" ꯃꯥꯏꯊꯣꯡ ꯑꯗꯨ ꯐꯠ ꯂꯥꯎꯅ ꯍꯣꯡꯈ꯭ꯔꯦ ꯈꯣꯃꯩ꯫ ꯅꯤꯡꯁꯥ ꯁꯣꯔ ꯑꯃ ꯁꯥꯡꯅ ꯍꯣꯟꯊꯔꯦ ꯍꯥꯏꯔꯒ, "ꯆꯨꯝꯃꯤ꯫ ꯉꯁꯤ ꯅꯣꯡꯉꯥꯝꯗꯥꯏꯒꯤ ꯃꯪꯗꯁꯨ ꯏꯁꯦꯡ ꯁꯦꯡꯅ ꯍꯥꯏꯔꯕꯗꯤ ꯃꯍꯥꯛꯄꯨ ꯎꯔꯝꯃꯤ꯫ ꯃꯥꯏꯊꯣꯡ ꯃꯃꯣꯟ ꯅꯣꯛꯅꯅꯦ ꯑꯩꯒꯤ ꯐꯝꯗ ꯅꯈꯣꯏꯒꯤ ꯅꯨꯡꯖ꯭ꯔꯦꯡ ꯈꯨꯜꯒꯤ ꯃꯅꯤꯡꯗ ꯍꯧꯕꯅꯤ ꯍꯥꯏꯗꯅ ꯂꯩ ꯆꯕꯨꯜ ꯐꯖꯈ꯭ꯔꯕ ꯃꯆꯨ ꯃꯃꯦꯜ ꯁꯪꯕꯥꯅꯕꯁꯨ ꯌꯥꯎꯔꯤ, ꯑꯉꯥꯡꯕꯁꯨ ꯌꯥꯎꯔꯤ, ꯍꯤꯒꯣꯛ ꯃꯆꯨꯁꯨ ꯌꯥꯎꯔꯤ, ꯄꯨꯂꯞꯅ ꯍꯦꯛꯂꯤ ꯍꯥꯏꯔꯒ ꯄꯤꯔꯝꯃꯤ꯫" ꯃꯗꯨ ꯇꯥꯕꯗ ꯇꯣꯝꯊꯤꯟꯂꯩꯃꯗꯨ ꯃꯥꯏꯊꯣꯡ ꯈꯪꯍꯣꯡ ꯍꯣꯡꯈꯤꯕꯒꯨꯝ ꯇꯧ, ꯄꯥꯈꯠꯄꯒꯤ ꯃꯃꯤ ꯑꯃꯁꯨ ꯎꯔꯤ꯫ ꯑꯗꯨꯕꯨ ꯃꯗꯨꯒꯤ ꯋꯥꯗꯨ ꯃꯄꯨꯔꯣꯏꯕ ꯈꯣꯃꯩꯗꯗꯤ ꯍꯥꯏꯗꯦ꯫ "ꯑꯗꯨ ꯐꯔꯦꯅꯦ, ꯑꯩꯁꯨ ꯏꯁꯥꯁꯦ ꯑꯃꯨꯛꯇ ꯁꯦꯡꯗꯣꯛꯂꯨꯈꯤꯒꯦ꯫ ꯏꯁꯥ ꯁꯦꯡꯗꯅꯅꯦ ꯆꯥꯛꯈꯨꯝꯗ ꯀꯨꯏꯅ ꯐꯝꯃꯒ ꯂꯩꯕꯁꯦ ꯍꯩꯅꯗ꯭ꯔꯦꯕ꯫" ꯋꯥꯗꯣ ꯃꯥ ꯃꯈꯥ ꯇꯥꯔꯨꯗ꯭ꯔꯦ ꯃꯄꯨꯔꯣꯏꯕꯗꯨꯗꯁꯨ꯫ ꯑꯗꯨꯒꯤ ꯃꯍꯨꯠꯇ ꯑꯃ ꯑꯣꯟꯊꯣꯛꯂꯦ ꯍꯥꯏꯔꯒ, "ꯍꯤꯡꯆꯥꯕ, ꯉꯁꯥꯏꯈꯩ ꯅꯁꯥ ꯁꯦꯡꯗ꯭ꯔꯤꯕ ꯑꯣꯏꯔꯦ ꯆꯪꯉꯛꯏꯁꯦ? ꯑꯩꯅ ꯅꯤꯡꯁꯥ ꯁꯨꯔ ꯃꯅꯝꯗꯣ ꯀꯩꯅꯣꯝꯃ ꯏꯇꯧ ꯇꯧꯏ ꯈꯜꯂꯦꯕ꯫ ꯌꯦꯡꯅꯤꯡꯗꯦ, ꯆꯠꯂꯣ꯫" ꯍꯥ ꯍꯥ ꯅꯣꯛꯂꯦ ꯍꯥꯏꯔꯒ ꯈꯣꯃꯩ ꯃꯆꯤꯜ ꯃꯌꯥ ꯁꯦꯡꯕ ꯃꯍꯥꯛ ꯃꯅꯤꯡꯂꯣꯝꯗ ꯆꯪꯈ꯭ꯔꯦ꯫ ꯑꯁꯨꯝꯅ ꯃꯇꯝꯗꯤ ꯍꯧꯖꯤꯟꯈꯤ꯫ ꯅꯨꯃꯤꯠꯁꯤꯒꯤ ꯌꯥꯆꯪꯂꯛꯄ ꯃꯇꯝꯅꯤ꯫ ꯈꯣꯃꯩ ꯃꯍꯥꯛꯀꯤ ꯂꯣꯏꯅꯕꯤ ꯇꯣꯝꯊꯤꯜꯂꯩ ꯑꯃꯗꯤ ꯃꯃꯥ ꯃꯪꯒꯣꯜ ꯑꯗꯨꯗ ꯐꯝꯂꯒ ꯂꯩꯔꯤ꯫ ꯀꯔꯤꯒꯤꯗꯃꯛꯇꯅꯣ ꯃꯈꯣꯏꯅ ꯍꯧꯖꯤꯛ ꯐꯥꯎ ꯌꯥꯆꯪꯂꯛꯄ ꯃꯇꯝ ꯑꯁꯤꯗ ꯐꯝꯃꯒ ꯂꯩꯔꯤꯕ? ꯇꯣꯝꯊꯤꯜꯂꯩꯃꯁꯨ ꯋꯥꯈꯜ ꯌꯥꯝ ꯅꯨꯡꯉꯥꯏꯇꯕꯒꯤ ꯃꯑꯣꯡ ꯎꯔꯦ꯫ ꯃꯄꯨꯔꯣꯏꯕꯗ, "ꯇꯥꯗ, ꯏꯃꯥ, ꯑꯩ ꯌꯨꯝꯒꯤ ꯊꯕꯛ ꯏꯪꯈꯥꯡ ꯂꯣꯏꯁꯤꯟꯖꯔꯨꯔꯒꯦ꯫" ꯃꯃꯥ ꯏꯕꯦꯝꯃ ꯊꯦꯝꯆꯥꯅ, "ꯉꯥꯏꯈꯣ ꯏꯃꯧ ꯏꯕꯦꯝꯃ, ꯅꯄꯥꯕꯨꯡ ꯑꯗꯨꯗꯪ ꯌꯧꯔꯛꯈꯤꯁꯅꯨ꯫ ꯑꯗꯨꯒ ꯀꯔꯤ ꯀꯝꯗꯧꯕꯅꯣ ꯍꯥꯏꯕꯗꯨꯃꯇꯪꯗꯤ ꯇꯥꯈꯤꯁꯤ꯫" "ꯏꯃꯥ, ꯀꯔꯤꯅꯣ ꯏꯃꯥꯅ ꯍꯥꯏꯔꯤꯕꯗꯨꯕꯨ? ꯏꯃꯨꯡꯒꯤ ꯂꯥꯏꯇꯤꯟ ꯊꯧꯃꯩ ꯊꯥꯕ ꯑꯃꯗꯤ ꯏꯃꯨꯡꯒꯤ ꯊꯕꯛꯀ ꯃꯗꯨꯒ ꯀꯔꯤ ꯃꯔꯤ ꯂꯩꯅꯒꯦꯅꯦ?" "ꯏꯕꯨꯡꯉꯣ, ꯅꯄꯥꯗꯨꯗꯪ ꯂꯥꯛꯈꯤꯁꯅꯨ, ꯀꯩꯗꯧꯔꯒꯦ? ꯑꯗꯨꯒ ꯄꯨꯝꯅꯃꯛ ꯈꯪꯂꯒꯗꯕꯅꯤ꯫" ꯍꯥꯏꯕꯒ ꯂꯣꯏꯅꯅ ꯃꯍꯥꯛꯀꯤ ꯃꯄꯨꯔꯣꯏꯕ ꯁꯝꯖꯥꯏ ꯃꯐꯤ ꯐꯤꯖꯣꯜ ꯐꯖꯅ ꯁꯅꯥ ꯂꯩꯇꯦꯡ ꯁꯦꯠꯂꯦ ꯍꯥꯏꯔꯒ ꯅꯤꯡꯊꯧ ꯀꯣꯅꯨꯡꯗꯒꯤ ꯁꯒꯣꯜ ꯇꯣꯡꯂꯒ ꯍꯜꯂꯛ ꯆꯪꯉꯛꯂꯤ꯫ ꯁꯒꯣꯜ ꯑꯗꯨ ꯁꯨꯃꯥꯡ ꯃꯇꯣꯜ ꯃꯌꯥ ꯑꯗꯨꯗ ꯊꯝꯂꯦ ꯍꯥꯏꯔꯒ ꯃꯍꯥꯛ ꯀꯨꯝꯊꯔꯛꯂꯒ ꯃꯊꯥ ꯌꯥꯝꯅ ꯁꯥꯕꯒꯤ ꯃꯑꯣꯡꯗ ꯃꯀꯣꯛ ꯈꯣꯠꯂꯒ ꯆꯪꯉꯛꯏ꯫ ꯃꯗꯨ ꯎꯕꯗ ꯊꯦꯝꯆꯥꯗꯤ ꯄꯥꯈꯠꯄꯅ ꯂꯣꯏꯈ꯭ꯔꯦ꯫ "ꯏꯕꯦꯝꯃ, ꯏꯁꯤꯡ ꯈꯖꯤꯛꯇꯪ ꯄꯨꯊꯣꯔꯛꯎ꯫" ꯄꯔꯞ ꯄꯔꯞ ꯆꯪꯈꯤ ꯇꯣꯝꯊꯤꯜꯂꯩꯁꯨ꯫ ꯏꯁꯤꯡꯗꯣ ꯊꯛꯂꯦ ꯍꯥꯏꯔꯒ ꯈꯣꯡꯒ꯭ꯔꯥꯏ ꯆꯟꯅ ꯂꯩꯃꯥꯏꯗꯨꯗ ꯐꯝꯊꯩ꯫ ꯑꯗꯨꯒ ꯁꯝꯖꯥꯏꯅ, "ꯅꯨꯄꯤ, ꯌꯥꯝꯅ ꯂꯨꯒꯗꯧꯔꯤꯅꯤ꯫ ꯑꯗꯨꯒ ꯅꯨꯄꯤ ꯃꯆꯥ, ꯆꯠꯂꯣ, ꯆꯠꯂꯣ, ꯏꯃꯨꯡꯒꯤ ꯊꯕꯛ ꯏꯪꯈꯥꯡ ꯂꯣꯏꯁꯤꯟꯖꯔꯨꯔꯣ꯫" "ꯐꯒꯅꯤ ꯄꯥꯕ꯫" ꯆꯪꯈꯤ꯫ "ꯃꯄꯥ, ꯑꯁꯦꯡꯕ ꯑꯆꯨꯝꯕꯗꯨꯃꯇꯪꯗꯤ ꯍꯥꯏꯕꯤꯌꯨꯗꯅ꯫" "ꯑꯇꯩ ꯅꯠꯇꯦꯅꯦ ꯅꯨꯄꯤ, ꯏꯅꯤꯡꯊꯧ ꯂꯤꯛꯂꯥꯏꯕꯅ ꯑꯩꯉꯣꯟꯗ ꯍꯥꯏꯔꯛꯂꯤꯕ ꯋꯥꯐꯝꯁꯤꯕꯨ ꯑꯩꯕꯨ ꯀꯔꯝꯅ ꯇꯝꯂꯔꯁꯤꯒꯦ?" ꯇꯁꯦꯡꯅ ꯊꯦꯝꯆꯥꯅ ꯉꯁꯥꯏ ꯃꯈꯩ ꯃꯃꯧ ꯅꯨꯄꯤꯁꯤꯕꯨ ꯏꯃꯨꯡꯒꯤ ꯊꯕꯛ ꯏꯪꯈꯥꯡ ꯂꯣꯏꯁꯤꯟꯅ ꯇꯧꯍꯟꯗ꯭ꯔꯤꯕꯒꯤ ꯃꯔꯝꯗꯤ ꯃꯄꯨꯔꯣꯏꯕ ꯂꯥꯛꯂꯀꯥꯟꯗ ꯏꯃꯨꯡꯒꯤ ꯊꯕꯛ ꯏꯪꯈꯥꯡ ꯂꯣꯏꯁꯤꯟꯕ ꯆꯪꯍꯟꯅꯤꯡꯈꯤꯕꯅꯤ꯫ ꯃꯔꯝꯗꯤ ꯃꯄꯨꯔꯣꯏꯕꯅ ꯍꯜꯂꯛꯂꯒ ꯇꯝꯃꯛꯀꯗꯧꯔꯤꯕ, ꯍꯥꯏꯔꯛꯀꯗꯧꯔꯤꯕ ꯋꯥꯗꯨ ꯃꯃꯧ ꯅꯨꯄꯤ ꯈꯨꯜ ꯑꯁꯤꯗ ꯃꯤꯅꯧ ꯑꯣꯏꯅ ꯂꯥꯛꯀꯗꯧꯔꯤꯕꯁꯤꯗ ꯃꯍꯥꯛ ꯇꯥꯍꯟꯅꯤꯡꯗꯦ, ꯈꯪꯍꯟꯅꯤꯡꯗꯦ꯫ ꯃꯗꯨꯃꯛꯅꯅꯤ꯫ ꯃꯈꯥ ꯇꯥꯊꯅ ꯈꯣꯃꯩ ꯂꯥꯡꯇꯛꯅꯕ ꯑꯃꯒ ꯂꯣꯏꯅꯅ, "ꯄꯥꯕ, ꯀꯔꯤꯅꯣ ꯍꯦꯛꯇ ꯍꯥꯏꯔꯨꯗꯅ? ꯅꯤꯡꯊꯧ ꯂꯤꯛꯂꯥꯏꯕ ꯋꯥ ꯆꯕꯦꯠꯅꯕꯗꯨꯅ ꯀꯔꯤ ꯍꯥꯏꯔꯛꯏꯅꯣ?" "ꯍꯣꯏ, ꯅꯤꯡꯊꯧ ꯃꯅꯥ ꯐꯂꯥꯡꯗ ꯊꯦꯠꯂꯦ ꯍꯥꯏꯔꯤꯕꯅꯤ꯫ ꯋꯥ ꯉꯥꯡꯕꯗꯅꯦ, ꯊꯧꯒꯜꯂꯣꯟ ꯕꯦꯕꯥꯔ ꯌꯥꯎꯗꯕ ꯑꯗꯨꯒꯨꯝꯕ ꯋꯥ ꯉꯥꯡꯒꯅꯨ꯫ ꯏꯅꯤꯡꯊꯧꯅ ꯍꯥꯏꯔꯛꯂꯤꯕꯗꯣ ꯑꯁꯤꯅꯤ ꯏꯕꯨꯡꯉꯣ, ꯃꯨꯟꯅ ꯇꯥꯔꯨꯔꯣ꯫ ꯑꯩꯈꯣꯏ ꯇꯔꯪ ꯈꯨꯜ ꯑꯁꯤꯗ ꯌꯦꯛꯅꯕ ꯑꯃꯈꯛꯅ ꯀꯔꯤꯒꯨꯝꯕ ꯇꯝꯊꯤꯔꯕ ꯁꯛꯑꯣꯡ ꯑꯃ ꯂꯧꯔꯛꯇꯨꯅ ꯂꯥꯟꯗꯥꯔꯛꯀꯗꯕꯒꯤ ꯐꯤꯕꯝ ꯑꯃ ꯂꯩꯕꯒꯤꯅꯤ꯫" "ꯏꯁ, ꯑꯗꯨꯒꯤꯕꯨ ꯄꯥꯕ, ꯅꯣꯛꯄꯨ ꯅꯣꯛꯆꯅꯤꯡꯉꯤ꯫ ꯑꯩꯈꯣꯏꯒꯤ ꯅꯤꯡꯊꯧ ꯂꯤꯛꯂꯥꯏꯕꯁꯨ ꯃꯍꯥꯛꯀꯤ ꯂꯥꯟꯃꯤ ꯀꯌꯥ ꯑꯃꯁꯨ ꯂꯩꯔꯤ, ꯇꯦꯡꯒꯣꯟ ꯇꯦꯡꯒꯣꯟ꯫ ꯑꯁꯤꯗꯁꯨ ꯅꯠꯇꯦ, ꯃꯍꯥꯛꯀꯤ ꯃꯔꯨꯞꯂꯣꯏ ꯑꯇꯣꯞꯄ ꯈꯨꯜꯗꯒꯤ ꯃꯌꯥꯝꯁꯨ ꯂꯩꯔꯤ꯫ ꯌꯦꯛꯅꯕꯅ ꯑꯗꯨꯝꯅ ꯀꯤꯍꯜꯂꯛꯂꯦ ꯍꯥꯏꯔꯒ ꯄꯥꯕꯅ ꯅꯨꯡꯁꯨ ꯅꯨꯡꯖꯥꯅꯔꯒ ꯂꯥꯛꯏꯗꯨꯕꯨ ꯑꯩꯁꯨ ꯍꯦꯛ ꯂꯥꯟꯃꯤ ꯃꯔꯛꯇꯨꯗ ꯌꯥꯎꯁꯤꯅꯤ ꯀꯩ?" ꯁꯝꯖꯥꯏ, "ꯐꯤꯡꯒꯠꯈꯤꯅꯨꯅꯦ ꯅꯪꯕꯣ꯫ ꯈꯨꯠꯂꯥꯏꯅ ꯊꯦꯡꯅꯒꯗꯕ ꯂꯥꯟ ꯅꯠꯇꯦ꯫ ꯃꯁꯥꯃꯛꯅ ꯆꯣꯡꯁꯤꯜꯂꯦ ꯍꯥꯏꯔꯒ ꯁꯥ ꯃꯌꯣꯡ ꯌꯥꯒꯗꯧꯔꯤꯕꯅꯤ꯫" "ꯑꯁ, ꯄꯥꯕꯅ ꯍꯥꯏꯔꯤꯕꯗꯣ ꯑꯩ ꯋꯥꯈꯜ ꯑꯃꯠꯇ ꯇꯥꯗ꯭ꯔꯦꯗ, ꯃꯔꯤ ꯃꯈꯣꯡ ꯁꯝꯅꯗꯕ ꯉꯥꯛꯇ꯫" ꯁꯤ ꯍꯥꯏꯔꯒ ꯈꯣꯃꯩ ꯃꯍꯥꯛ ꯅꯨꯡꯁꯨꯛ ꯅꯨꯡꯖꯥꯅꯅ ꯏꯃꯨꯡꯗ ꯆꯪꯈꯤ꯫ "ꯍꯥꯏ, ꯋꯥ ꯍꯥꯏꯒꯦ ꯂꯥꯎꯅꯦ꯫" ꯊꯦꯝꯆꯥꯅ, "ꯍꯥꯏꯕꯤꯔꯅꯨ ꯃꯄꯥ, ꯍꯣꯔꯦꯟ ꯏꯕꯥꯅꯤꯅꯦ ꯐꯖꯅ ꯃꯃꯨꯠ ꯇꯥꯅ ꯈꯟꯅꯔꯁꯤ꯫ ꯑꯗꯨꯒ ꯀꯣꯟꯅꯅꯦ ꯅꯆꯥꯅꯤꯄꯥꯗ ꯍꯥꯏꯔꯁꯤ꯫ ꯃꯣꯏ ꯄꯥꯒꯤ ꯍꯧꯅꯕꯤ ꯀꯣꯊ ꯀꯣꯊꯗꯅ ꯀꯣꯏ ꯀꯣꯏꯗꯅ ꯉꯥꯡꯕꯗꯣ ꯅꯆꯥꯅꯤꯄꯥꯁꯤꯒꯤ ꯐꯤꯡꯂꯤꯕ ꯈꯨꯐꯤꯡꯁꯤꯒ ꯀꯥꯏ ꯆꯥꯟꯅꯗꯧꯔꯤꯕꯅꯣ? ꯑꯗꯨꯒꯤ ꯁꯔꯨꯛꯄꯨꯗꯤꯅꯦ, ꯐꯤꯒꯗꯣ ꯍꯣꯟꯗꯣꯛꯄꯤꯔꯨꯔꯣ꯫ ꯅꯃꯧ ꯅꯨꯄꯤꯒ ꯑꯩꯒ ꯆꯪꯂꯒꯅꯦ ꯆꯥꯛꯇꯣ ꯐꯖꯅ ꯉꯟꯅ ꯂꯣꯏꯁꯤꯜꯂꯨꯔꯒꯦ, ꯑꯗꯨꯒ ꯆꯥꯊꯣꯛꯂꯒꯅꯦ ꯋꯥꯗꯣ ꯀꯣꯟꯅ ꯈꯟꯅꯔꯁꯤ꯫" ꯁꯤ ꯍꯥꯏꯔꯗꯨꯅ ꯃꯈꯣꯏ ꯆꯪꯅꯈꯤ꯫ ꯅꯨꯃꯤꯗꯥꯡꯒꯤ ꯃꯇꯝꯅꯤ꯫ ꯃꯈꯣꯏꯒꯤ ꯅꯨꯡꯖ꯭ꯔꯦꯡ ꯈꯨꯜ ꯑꯁꯤꯒꯤ ꯂꯩꯔꯤꯕ ꯅꯤꯡꯊꯧ ꯂꯤꯛꯂꯥꯏꯕ ꯁꯅꯥ ꯐꯝꯕꯥꯜ ꯊꯛ ꯑꯗꯨꯗ ꯐꯝꯂꯦ ꯍꯥꯏꯔꯒ ꯃꯈꯣꯡꯗꯨ ꯊꯛ ꯊꯛ ꯅꯤꯛꯄ ꯃꯈꯩ ꯈꯗꯥꯡ ꯃꯦꯠꯂꯒ ꯋꯥꯈꯜ ꯃꯣꯟ ꯃꯣꯟ ꯈꯜꯂꯤ꯫ ꯃꯇꯝ ꯑꯁꯤꯗ ꯂꯩꯃꯔꯦꯟꯕꯤ ꯊꯥꯁꯅꯥ ꯑꯗꯨ ꯆꯪꯉꯛꯂꯤ꯫ "ꯏꯅꯤꯡꯊꯧ, ꯂꯨꯛ ꯍꯥꯕꯤꯔꯅꯕ ꯇꯧꯕꯤꯔꯣ꯫ ꯅꯨꯡꯖ꯭ꯔꯦꯡ ꯈꯨꯜ ꯑꯁꯤꯒꯤꯗꯃꯛꯇ ꯏꯅꯤꯡꯊꯧꯅ ꯑꯗꯨꯛ ꯋꯥꯕꯤꯔꯤꯕꯗꯨꯕꯨ ꯀꯔꯤꯅꯣ? ꯏꯅꯤꯡꯊꯧꯅ ꯅꯤꯡꯊꯧ ꯑꯣꯏꯔꯤꯕꯁꯦ ꯅꯨꯡꯖ꯭ꯔꯦꯡ ꯈꯨꯜ ꯑꯁꯤ ꯈꯛꯇ ꯅꯠꯇꯦ꯫ ꯈꯨꯜ ꯑꯍꯨꯝ ꯃꯁꯥ ꯂꯣꯡꯅ ꯄꯨꯂꯞꯅ ꯅꯤꯡꯊꯧ ꯑꯣꯏꯕꯅꯤ꯫ ꯏꯅꯤꯡꯊꯧꯅ ꯃꯗꯨ ꯀꯥꯎꯕꯤꯔꯤꯕ ꯀꯔꯤꯒꯤꯅꯣ?" ꯂꯤꯛꯂꯥꯏꯕꯅ ꯃꯍꯥꯛꯀꯤ ꯂꯣꯏꯅꯕꯤ ꯊꯥꯁꯅꯥꯗ ꯌꯦꯡꯂꯒ, "ꯂꯩꯃꯔꯦꯟꯕꯤ, ꯃꯗꯨꯒꯤ ꯋꯥꯗꯨꯕꯨ ꯑꯩꯉꯣꯟꯗ ꯍꯥꯏꯅꯤꯅ ꯍꯥꯏꯔꯛꯂꯤꯕ ꯅꯪ ꯅꯇꯤꯛ ꯀꯔꯤ ꯂꯩꯗꯅ ꯍꯥꯏꯔꯤꯕꯅꯣ?" "ꯉꯥꯛꯄꯤꯒꯅꯤ ꯏꯅꯤꯡꯊꯧ, ꯅꯅꯥꯏꯅ ꯍꯥꯏꯔꯤꯕꯁꯤꯗ ꯑꯀꯥꯏꯕ ꯌꯥꯎꯕꯤꯔꯕꯁꯨ ꯏꯅꯤꯡꯊꯧꯒꯤ ꯑꯋꯥꯕꯗꯨꯕꯨ ꯌꯦꯡꯕ ꯉꯝꯗꯕꯗꯒꯤ ꯍꯥꯏꯖꯕꯅꯤ꯫" "ꯐꯔꯦ, ꯑꯩ ꯏꯁꯥꯁꯦ ꯏꯪꯂꯔꯕ ꯂꯥꯏꯖ ꯃꯍꯥꯛꯅ ꯏꯔꯨ ꯁꯥꯗꯦꯡ ꯊꯣꯛꯈꯤ꯫ ꯑꯗꯨꯒ ꯋꯥꯈꯜꯁꯦ ꯈꯔ ꯏꯪꯊꯕ ꯌꯦꯡꯈꯤ꯫" ꯁꯤ ꯍꯥꯏꯔꯒ ꯅꯤꯡꯊꯧ ꯂꯤꯛꯂꯥꯏꯕ ꯁꯅꯥ ꯐꯝꯕꯥꯜꯗꯨꯗꯒꯤ ꯀꯨꯝꯊꯈ꯭ꯔꯦ ꯍꯥꯏꯔꯒ ꯃꯍꯥꯛꯀꯤ ꯂꯣꯏꯅꯕꯤ ꯊꯥꯁꯅꯥꯒ ꯇꯨꯡꯗ ꯃꯥꯡꯗ ꯆꯪꯈꯤ꯫ ꯀꯔꯤꯅꯣꯃꯗꯤ ꯅꯨꯡꯗ ꯐꯨꯝꯗꯨꯅ ꯂꯩꯔꯔꯦ꯫ ꯃꯁꯤꯁꯨ ꯈꯨꯟꯖꯥ ꯃꯤꯌꯥꯝ ꯑꯁꯤꯗ ꯈꯪꯍꯟꯗ꯭ꯔꯤꯕ ꯑꯔꯨꯕ ꯋꯥꯐꯝ ꯑꯃꯗꯤ ꯑꯣꯏꯒꯗꯧꯔꯤ꯫ ꯆꯥꯛ ꯇꯣꯛꯂꯕ ꯃꯇꯨꯡꯗ ꯑꯁꯣꯝꯗꯅ ꯋꯥꯈꯜ ꯑꯗꯨ ꯃꯪꯂꯒ ꯂꯩꯔꯤ ꯈꯣꯃꯩꯁꯨ꯫ ꯃꯍꯥꯛꯀꯤ ꯀꯥꯗꯨꯗꯅꯤ ꯆꯪꯂꯒ ꯃꯪꯂꯒ ꯂꯩꯔꯤꯕ꯫ ꯃꯃꯥꯡ ꯑꯗꯨꯗꯅ ꯂꯥꯏꯔꯤꯛ ꯃꯈꯜ ꯃꯈꯜ ꯀꯌꯥꯁꯨ ꯊꯝꯂꯤ꯫ ꯑꯗꯨꯒ ꯂꯥꯏꯔꯤꯛꯁꯤꯡꯗꯨꯕꯨ ꯐꯥꯛ ꯐꯥꯛꯇꯅ ꯃꯍꯥꯛꯅ ꯄꯥꯔꯔꯤꯕꯅꯤ꯫ ꯂꯥꯏꯔꯤꯛꯁꯤꯡ ꯑꯁꯤꯁꯨ ꯑꯆꯝꯕ ꯂꯥꯏꯔꯤꯛ ꯑꯃꯠꯇ ꯅꯠꯇꯦ꯫ ꯑꯀꯤ ꯑꯀꯤꯕ, ꯇꯝꯊꯤ ꯇꯝꯊꯤꯕ ꯋꯥꯔꯤ ꯂꯥꯏꯔꯤꯛ ꯉꯥꯛꯇ ꯑꯅꯝꯕꯅꯤ꯫ ꯑꯗꯨꯝꯅ ꯃꯍꯥꯛꯅ ꯌꯦꯡꯉꯤꯉꯩ ꯅꯨꯃꯤꯗꯥꯡꯒꯤ ꯊꯕꯛ ꯏꯪꯈꯥꯡ ꯂꯣꯏꯁꯤꯜꯂꯦ ꯍꯥꯏꯔꯒ ꯇꯣꯝꯊꯤꯜꯂꯩ ꯆꯪꯉꯛꯂꯒ ꯃꯅꯥꯛ ꯑꯗꯨꯗ ꯐꯝꯊꯔꯒ, "ꯀꯔꯤ ꯂꯥꯏꯒꯤ ꯂꯥꯏꯔꯤꯛꯁꯤꯡꯅꯣ ꯌꯦꯡꯕꯤꯔꯤꯕꯗꯨꯕꯣ? ꯌꯦꯛꯂꯤꯕ ꯂꯥꯏꯔꯤꯛꯁꯤꯡꯗꯨꯕꯨ ꯎꯕꯗ ꯀꯤꯕꯨ ꯀꯤꯅꯦ꯫" ꯈꯣꯃꯩꯅ, "ꯌꯦꯡꯉꯨ ꯇꯣꯝꯊꯤꯜꯂꯩ, ꯃꯁꯤꯒꯤ ꯂꯥꯏꯒꯤ ꯂꯥꯏꯔꯤꯛꯁꯦ ꯅꯣꯡꯁꯥꯕ ꯁꯤꯡꯂꯥꯏꯗꯨꯅ ꯊꯥꯔꯤꯕꯁꯤ ꯌꯦꯡꯉꯨ꯫ ꯃꯥꯒꯤ ꯃꯔꯝꯗ ꯌꯦꯡꯂꯨꯕ ꯈꯨꯗꯤꯡ ꯑꯩꯁꯦ ꯋꯥꯈꯜꯁꯦ ꯏꯃꯪꯗ ꯃꯪꯗꯨꯅ ꯂꯩꯕꯒꯨꯝ ꯇꯧꯏ꯫ ꯑꯗꯨꯒ ꯁꯣꯝꯗꯅ ꯊꯧꯅꯥ ꯐꯔꯔꯕ ꯁꯅꯥꯈꯨꯜꯒꯤ ꯑꯃꯥꯏꯕ ꯇꯣꯂꯦꯟ ꯍꯥꯏꯗꯅ ꯏꯔꯤꯕ ꯂꯥꯏꯔꯤꯛꯁꯤ ꯌꯦꯡꯉꯨ꯫ ꯑꯩꯁꯨ ꯑꯃꯥꯏꯕ ꯇꯣꯂꯦꯟꯒꯤ ꯊꯧꯅꯥ ꯑꯁꯤꯕꯨ ꯄꯥꯔꯦ ꯍꯥꯏꯔꯒ ꯏꯁꯥꯒꯤ ꯈꯖꯤꯛꯇꯪ ꯑꯣꯏꯔꯕꯁꯨ ꯅꯤꯄꯥ ꯊꯣꯛꯄ ꯉꯝꯕ꯭ꯔꯗꯅ ꯌꯦꯡꯒꯦ ꯇꯧꯕꯅꯤꯗ꯫" ꯁꯤ ꯍꯥꯏꯔꯒ ꯅꯣꯛꯊꯣꯔꯛꯏ꯫ ꯃꯗꯨ ꯇꯥꯔꯨꯕꯗ ꯇꯣꯝꯊꯤꯜꯂꯩꯅ, "ꯑꯁ ꯅꯤꯄꯥ, ꯀꯥꯟꯅꯗꯕꯗ ꯋꯥꯔꯤ ꯂꯥꯏꯔꯤꯛ ꯄꯨꯡꯄꯥꯗ ꯄꯥꯕꯤꯔꯤꯕꯗꯨꯕꯨ ꯇꯨꯝꯂꯝꯗꯥꯏꯁꯤꯗ ꯍꯣꯔꯦꯟ ꯃꯪ ꯍꯥꯗꯒꯅꯦ ꯑꯀꯤꯕ ꯃꯪ ꯃꯪꯉꯤ ꯀꯥꯏꯅ ꯑꯃꯨꯛ ꯇꯧꯕꯤꯔꯛꯂꯕꯗꯤ ꯑꯩꯗꯤꯅꯦ ꯉꯝꯖꯔꯣꯏ ꯍꯥꯏꯔꯤꯁꯤꯅꯤꯀꯣ꯫ ꯑꯩꯗꯤ ꯊꯣꯛ ꯊꯣꯛꯂꯒꯅꯦ ꯃꯄꯥꯜꯗ ꯇꯨꯝꯖꯔꯨꯁꯅꯤ꯫" "ꯑꯗꯨꯒꯤ ꯅꯠꯇꯦꯗ ꯅꯨꯄꯤ, ꯑꯩ ꯌꯥꯝ ꯄꯥꯝꯖꯕ ꯋꯥꯔꯤ ꯂꯥꯏꯔꯤꯛ ꯉꯥꯛꯇꯅꯤ ꯃꯁꯤ꯫ ꯁꯤꯒꯤꯁꯤ ꯑꯁꯤ ꯈꯛꯇ ꯅꯠꯇꯅ ꯌꯦꯡꯉꯨ, ꯇꯝꯌꯥꯊꯦꯜ ꯈꯨꯜ ꯍꯥꯏꯔꯤꯕ ꯂꯥꯏꯔꯤꯛ ꯑꯃ ꯌꯥꯎꯔꯤꯕꯁꯤ꯫ ꯃꯁꯤꯒꯤ ꯂꯥꯏꯔꯤꯛꯁꯤꯒꯤ ꯃꯔꯝꯗ ꯍꯥꯏꯔꯒꯗꯤ ꯌꯥꯝꯅ ꯏꯪꯅ ꯆꯤꯛꯅ ꯅꯨꯡꯉꯥꯏꯅ ꯂꯩꯖꯔꯝꯕ ꯈꯨꯜ ꯑꯃ ꯑꯋꯥꯕ ꯀꯔꯤꯒꯨꯝꯕ ꯑꯃ ꯂꯥꯛꯇꯨꯅ ꯈꯨꯜ ꯑꯁꯤ ꯈꯨꯟꯇꯥꯛ ꯂꯥꯟꯁꯤꯕꯒꯤ ꯋꯥꯔꯤ ꯂꯥꯏꯔꯤꯛꯅꯤ꯫ ꯇꯝꯌꯥꯊꯦꯜ ꯈꯨꯜꯁꯤꯒꯤ ꯃꯔꯝꯗ ꯅꯩꯅꯔꯨꯔꯕꯗꯤ ꯑꯁ, ꯑꯩꯗꯤ ꯄꯨꯡꯀꯤꯗ ꯀꯤꯗ꯫ ꯀꯥꯟꯅꯗꯦꯁꯦ, ꯑꯩꯁꯨ ꯇꯨꯝꯅꯅꯕ ꯇꯧꯔꯔꯒꯦ꯫ ꯅꯪꯒꯤ ꯊꯕꯛ ꯏꯪꯈꯥꯡ ꯀꯔꯤ ꯀꯔꯤ ꯇꯧꯒꯗꯕ ꯂꯩꯔꯤ?" ꯁꯤ ꯍꯥꯏꯔꯒ ꯃꯈꯣꯏ ꯑꯅꯤꯁꯨ ꯄꯣꯊꯥꯈ꯭ꯔꯦ꯫ ꯁꯣꯝꯗꯅ ꯐꯃꯥꯡꯗꯨꯗ ꯐꯛ ꯑꯃ ꯊꯥꯔꯦ ꯍꯥꯏꯔꯒ ꯐꯝꯃꯤꯟꯅꯗꯨꯅ ꯑꯍꯜ ꯃꯇꯝ ꯑꯣꯏꯔꯕ ꯁꯝꯖꯥꯏ ꯑꯃꯗꯤ ꯊꯦꯝꯆꯥ ꯃꯈꯣꯏ ꯑꯅꯤꯗꯨ ꯋꯥ ꯈꯟꯅꯔꯤ꯫ ꯁꯝꯖꯥꯏꯗꯤ ꯃꯃꯥꯏ ꯃꯃꯤꯠ ꯍꯨꯃꯥꯡ ꯀꯥꯡꯂꯤ꯫ ꯃꯄꯥꯜꯗ ꯀꯔꯤꯒꯨꯝꯕ ꯃꯈꯣꯜ ꯑꯃꯠꯇ ꯇꯥꯕ ꯌꯥꯗꯦ, ꯃꯃꯤꯠ ꯂꯪꯈꯠꯇꯣꯏꯒꯤ ꯇꯧꯔꯤ꯫ ꯊꯦꯝꯆꯥꯅ, "ꯃꯄꯥ, ꯀꯔꯤꯅꯣ ꯅꯪꯅ ꯇꯧꯔꯤꯕꯗꯨꯕꯣ? ꯑꯁ, ꯑꯩꯕꯨ ꯇꯟꯕꯨ ꯇꯟꯁꯤꯜꯂꯛꯂꯦꯗ ꯅꯤꯄꯥꯅꯤꯅ ꯁꯤꯕꯨ꯫ ꯀꯔꯤꯅꯣ ꯑꯁꯦꯡꯕꯗꯨꯃꯁꯨ ꯍꯥꯏꯌꯨ ꯌꯥꯗꯦ꯫ ꯈꯨꯜ ꯑꯁꯤꯒꯤꯅꯦ ꯌꯥꯝꯅ ꯀꯤꯅꯤꯡꯉꯥꯏ ꯑꯣꯏꯔꯕ ꯊꯧꯗꯣꯛ ꯑꯃ ꯊꯣꯛꯀꯗꯧꯔꯦꯗꯅ ꯅꯪꯅ ꯉꯁꯥꯏ ꯑꯌꯨꯛ ꯆꯠꯂꯝꯗꯥꯏꯗ ꯍꯥꯏꯔꯝꯂꯤꯕꯗꯣ, ꯃꯗꯨ ꯁꯝꯂꯞꯅ ꯍꯥꯏꯌꯨꯅꯦ꯫ ꯈꯨꯟꯖꯥꯁꯤꯡꯁꯨ ꯑꯃꯠꯇ ꯈꯪꯗꯦ ꯍꯥꯏ, ꯑꯗꯨꯕꯨ ꯅꯤꯟꯐꯨ ꯅꯤꯟꯐꯨ ꯑꯔꯨꯕ ꯊꯕꯛ ꯑꯃꯗꯤ ꯁꯅꯥ ꯀꯣꯅꯨꯡꯗ ꯊꯣꯛꯑꯦꯗꯅ ꯍꯥꯏꯅꯕ ꯈꯛꯇꯅꯤ꯫" ꯁꯝꯖꯥꯏꯅ, "ꯅꯨꯄꯤ, ꯑꯩ ꯍꯥꯏꯔꯒꯦ ꯇꯥꯔꯣ꯫ ꯑꯩꯈꯣꯏꯒꯤ ꯅꯨꯡꯖ꯭ꯔꯦꯡ ꯈꯨꯜꯒꯤ ꯑꯃꯗꯤ ꯇꯣꯉꯥꯟꯕ ꯈꯨꯜ ꯑꯅꯤꯒꯤꯁꯨ ꯅꯤꯡꯊꯧ ꯑꯣꯏꯔꯤꯕ ꯂꯤꯛꯂꯥꯏꯕ ꯅꯤꯡꯊꯧꯁꯦ ꯃꯤꯀꯤ ꯊꯤ ꯃꯤꯇꯝꯕ, ꯃꯔꯤꯜ ꯌꯥꯎꯗꯕ ꯅꯤꯡꯊꯧ ꯑꯃꯅꯤ ꯍꯥꯏꯕꯗꯤ ꯑꯩꯈꯣꯏꯅꯁꯨ ꯍꯥꯟꯅꯗꯒꯤ ꯈꯪꯅꯔꯤꯕꯅꯤ꯫ ꯃꯥꯒꯤ ꯃꯥꯌꯣꯛꯇ ꯀꯔꯤꯒꯨꯝꯕ ꯌꯦꯛꯅꯕ ꯑꯃ ꯂꯥꯛꯂꯤ꯫ ꯑꯗꯨꯕꯨ ꯌꯦꯛꯅꯕꯗꯨꯗꯤ ꯑꯩꯈꯣꯏꯗ ꯀꯅꯥꯅꯣ ꯀꯔꯤꯅꯣ ꯍꯥꯏꯗꯦ꯫ ꯃꯥꯅ ꯍꯥꯏꯕ ꯍꯥꯏꯕꯕꯨ ꯂꯥꯟꯃꯤ ꯇꯦꯡꯒꯣꯜ ꯂꯥꯛꯂꯒ ꯂꯥꯟꯗꯥꯔꯛꯀꯗꯕꯗꯤ ꯅꯠꯇꯦ꯫ ꯃꯤ ꯂꯥꯏꯒꯤ ꯋꯥꯔꯤ ꯅꯠꯇꯦ ꯈꯛꯇꯅꯤ ꯍꯥꯏꯕ꯫ ꯑꯀꯨꯞꯄ ꯃꯔꯣꯜꯗꯤ ꯍꯥꯏꯗꯦ꯫ ꯑꯗꯨꯒ ꯑꯃꯅ, ꯃꯍꯥꯛꯅ ꯍꯥꯏꯕꯕꯨ ꯑꯉꯝꯕ ꯅꯤꯡꯊꯧ ꯐꯝꯅꯥꯏꯕꯁꯤꯡꯗꯨꯒꯤ ꯃꯔꯛꯇꯒꯤ ꯑꯩꯕꯨ ꯀꯧꯈꯠꯂꯦ ꯍꯥꯏꯔꯒ ꯑꯩꯒꯤ ꯏꯆꯥꯅꯤꯄꯥ ꯈꯣꯃꯩ ꯑꯁꯤꯕꯨ ꯃꯍꯥꯛꯀꯤ ꯎꯁꯤꯟ ꯑꯣꯏꯅꯕꯒꯤ ꯃꯑꯣꯡꯗ ꯋꯥ ꯌꯩꯔꯒ ꯑꯩꯉꯣꯟꯗ ꯍꯥꯏꯔꯛꯄꯅꯤ꯫" "ꯀꯔꯤ ꯍꯥꯏꯕ ꯃꯄꯥ? ꯑꯁ, ꯂꯨꯗꯧꯔꯤꯗ꯫ ꯀꯔꯤꯅꯣ, ꯀꯅꯥꯅꯣ, ꯀꯔꯝꯕ ꯌꯦꯛꯅꯕꯅꯣꯁꯨ ꯈꯪꯗꯅ ꯏꯆꯥꯅꯤꯄꯥ ꯈꯣꯃꯩꯁꯤꯕꯨ ꯅꯤꯡꯊꯧ ꯂꯤꯛꯂꯥꯏꯕꯅ ꯈꯨꯗꯣꯝꯕꯤ ꯊꯤꯟꯅ ꯈꯜꯂꯛꯂꯤꯕ? ꯅꯠꯇꯦ, ꯅꯈꯣꯏ ꯐꯝꯅꯥꯏꯕ ꯃꯌꯥꯝ ꯑꯗꯨꯒꯤ ꯃꯔꯛꯇ ꯅꯪꯅ ꯂꯨꯆꯤꯡꯕꯕꯨꯗꯤ ꯑꯣꯏꯔꯦ ꯍꯥꯏꯕꯕꯨ, ꯑꯇꯩꯁꯤꯡꯒꯤꯁꯨ ꯃꯆꯥꯅꯤꯄꯥ ꯄꯤꯕꯥ ꯌꯥꯎꯔꯤꯕꯁꯤꯡ ꯑꯗꯨꯗꯤ ꯑꯃꯠꯇ ꯈꯟꯗꯕ꯭ꯔꯥꯅꯦ?" "ꯃꯃꯥ, ꯅꯆꯥꯅꯤꯄꯥꯅ ꯅꯣꯡꯖ꯭ꯔꯦꯡꯈꯣꯜꯗ ꯆꯠꯂꯨꯔꯒ ꯇꯝꯊꯤꯔꯕ ꯃꯥꯏꯕ ꯂꯥꯏ ꯑꯣꯏꯔꯕ ꯅꯣꯡꯕꯥꯟꯕꯨ ꯃꯥꯏꯊꯤꯕ ꯄꯤꯈꯤꯕꯒꯤ ꯋꯥꯔꯤꯗꯤ ꯈꯨꯜ ꯑꯁꯤ ꯁꯔꯥꯁꯅ ꯇꯥꯕꯅꯤ꯫ ꯃꯗꯨꯒꯤ ꯋꯥꯔꯤꯗꯨ ꯂꯤꯛꯂꯥꯏꯕ ꯃꯍꯥꯛꯅꯁꯨ ꯇꯥꯔꯕ ꯃꯥꯜꯂꯤ꯫ ꯃꯥꯒꯤ ꯁꯅꯥ ꯅꯥꯀꯣꯡ ꯌꯧꯈꯤꯗꯨꯅꯅꯤ ꯃꯥꯒꯤ ꯇꯝꯊꯤꯔꯕ ꯑꯗꯨꯒꯨꯝꯂꯕ ꯊꯕꯛ ꯑꯃꯗ ꯏꯆꯥ ꯈꯣꯃꯩ ꯑꯁꯤꯕꯨ ꯈꯟꯕ ꯄꯥꯝꯃꯦꯗꯅ ꯑꯩꯉꯣꯟꯗ ꯍꯥꯏꯔꯛꯈꯤꯕ꯫" "ꯃꯄꯥ, ꯅꯪꯗꯤ ꯀꯔꯤꯒꯨꯝꯕ ꯄꯥꯎꯈꯨꯝ ꯑꯃꯠꯇ ꯄꯤꯔꯝꯗꯕ꯭ꯔꯥ?" "ꯑꯩꯅꯕꯨꯗꯤ ꯌꯥꯅꯤꯡꯗꯕꯒꯤ ꯃꯑꯣꯡꯗ ꯐꯣꯡꯗꯣꯛꯂꯝꯃꯤ꯫ ꯑꯗꯨꯕꯨ ꯅꯤꯡꯊꯧ ꯃꯍꯥꯛꯅ ꯍꯦꯛ ꯄꯥꯝꯃꯤ ꯍꯥꯏꯗꯅ ꯍꯥꯏꯔꯛꯄꯗꯗꯤ ꯑꯩꯅ ꯀꯔꯝꯅ ꯌꯥꯔꯣꯏ ꯍꯥꯏꯗꯅ ꯍꯥꯏꯒꯗꯧꯔꯤꯕ? ꯃꯗꯨꯅ ꯍꯦꯟꯅ ꯑꯩꯈꯣꯏꯒꯤ ꯈꯨꯗꯣꯡꯊꯤꯕ ꯇꯥꯒꯗꯧꯔꯤꯕꯅꯤ꯫ ꯅꯤꯡꯊꯧꯅ ꯄꯥꯝꯈ꯭ꯔꯕꯗꯤ ꯃꯩ ꯏꯁꯤꯡ ꯆꯪꯗꯦ ꯍꯥꯏꯔꯤꯕꯗꯨꯅꯤ꯫ ꯑꯗꯨꯅ ꯃꯃꯥ, ꯅꯨꯃꯤꯗꯥꯡꯁꯤꯗ ꯀꯔꯤꯒꯨꯝꯕ ꯅꯆꯥꯅꯤꯄꯥꯁꯤꯕꯨ ꯐꯥꯕ ꯂꯥꯛꯂꯒꯗꯤ ꯀꯔꯤ ꯇꯧꯒꯗꯧꯔꯤꯕꯅꯣ ꯈꯟꯕꯗꯅꯤ ꯑꯩꯅ ꯃꯄꯥꯜꯗ ꯃꯈꯣꯜ ꯑꯃꯠꯇ ꯇꯥꯕ ꯌꯥꯗ꯭ꯔꯤꯕ꯫" "ꯑꯁ, ꯀꯔꯤ ꯋꯥꯅꯣꯅꯦ ꯃꯄꯥ ꯅꯪꯅ ꯍꯥꯏꯔꯤꯕꯗꯨꯕꯣ? ꯅꯆꯥꯅꯤꯄꯥꯁꯤꯕꯨ ꯅꯨꯄꯥ ꯑꯅꯤ ꯁꯨꯅ ꯄꯣꯛꯄꯁꯨ ꯅꯠꯇꯦ꯫ ꯑꯗꯨꯕꯨ ꯅꯪꯅ ꯀꯔꯤ ꯄꯥꯎꯈꯨꯝ ꯄꯤꯔꯝꯒꯦ ꯍꯥꯏꯕꯅꯤꯅꯦ ꯅꯤꯄꯥ ꯅꯪꯕꯣ?" "ꯑꯩꯒꯤ ꯏꯆꯥꯅꯤꯄꯥꯗꯤ ꯈꯨꯜꯒꯤ ꯃꯤꯌꯥꯝꯅ ꯌꯥꯗꯕ ꯍꯨꯔꯥꯟ ꯆꯤꯟꯊꯤ ꯇꯧꯕꯒꯤꯗꯃꯛꯇ ꯁꯅꯥ ꯀꯣꯅꯨꯡ ꯑꯁꯤꯗꯁꯨ ꯍꯟꯖꯤꯟ ꯍꯟꯖꯤꯟ ꯀꯧꯔꯦ ꯍꯥꯏꯔꯒ ꯃꯤꯌꯥꯝꯒꯤ ꯃꯃꯥꯡꯗꯁꯨ ꯏꯅꯤꯡꯊꯧꯅ ꯋꯥꯔꯛ ꯋꯥꯇꯦꯝꯕꯤꯈ꯭ꯔꯦ꯫ ꯁꯤꯒꯤꯁꯨ ꯃꯊꯛꯇ ꯏꯆꯥꯗꯨ ꯅꯣꯡꯖ꯭ꯔꯦꯡꯈꯣꯜ ꯆꯠꯂꯨꯕꯗꯒꯤ ꯍꯛꯆꯥꯡꯒꯤ ꯐꯤꯕꯝ ꯌꯥꯝꯅ ꯁꯣꯛꯆꯤꯜꯂꯤ꯫ ꯏꯃꯧꯒꯁꯨ ꯅꯧꯅ ꯂꯨꯍꯣꯡꯂꯛꯄꯗ ꯉꯥꯏꯔꯤ꯫ ꯑꯗꯨꯅ ꯏꯅꯤꯡꯊꯧ, ꯋꯥꯐꯝ ꯑꯗꯨ ꯍꯥꯏꯕꯒꯅꯤ ꯅꯤꯡꯊꯧꯅ ꯋꯥ ꯃꯔꯛ ꯊꯠꯈꯤꯕ꯫ ꯃꯗꯨꯒꯤꯗꯃꯛꯇꯅꯤ ꯑꯩꯅ ꯃꯊꯥ ꯁꯥꯔꯤꯕꯁꯤ꯫ ꯀꯔꯤ ꯃꯔꯝꯒꯤꯅꯣ ꯍꯥꯏꯕꯁꯨ ꯃꯌꯦꯛ ꯁꯦꯡꯅ ꯑꯩꯉꯣꯟꯗ ꯐꯥꯎ ꯈꯪꯍꯟꯗꯦ꯫ ꯑꯗꯨꯒ ꯑꯩꯒꯤ ꯏꯆꯥꯁꯤꯕꯨ ꯀꯔꯝꯅ ꯃꯥꯒꯤ ꯊꯕꯛ ꯊꯧꯔꯝ ꯑꯗꯨꯗ ꯌꯥꯎꯍꯟꯒꯗꯧꯔꯤꯕ? ꯃꯃꯥ, ꯑꯩ ꯂꯩꯇꯥꯐꯝ ꯈꯪꯗ꯭ꯔꯦ꯫ ꯀꯔꯤꯅꯣ, ꯀꯔꯤꯅꯣ ꯇꯧꯒꯗꯧꯔꯤꯕ?" ꯊꯦꯝꯆꯥꯅ, "ꯑꯗꯨ ꯑꯣꯏꯔꯕꯗꯤ ꯃꯄꯥ, ꯑꯩꯈꯣꯏ ꯄꯣꯠꯌꯣꯝ ꯊꯥꯌꯣꯝ ꯄꯨꯔꯦ ꯍꯥꯏꯔꯒ ꯅꯨꯃꯤꯗꯥꯡꯒꯤ ꯃꯇꯝꯁꯤꯗ ꯅꯆꯥꯅꯨꯄꯥꯒꯤꯗꯃꯛꯇ ꯕꯣꯔꯣ ꯆꯥꯎꯅ ꯄꯤꯕꯤꯔꯝꯕ ꯁꯟꯒꯥꯔꯤ ꯑꯁꯤꯒ ꯂꯣꯏꯅꯗꯨꯅ ꯈꯨꯜ ꯍꯣꯡꯂꯒ ꯆꯠꯈ꯭ꯔꯁꯤ ꯍꯥꯏꯕ꯭ꯔꯥ?" "ꯑꯗꯨꯁꯨ ꯍꯥꯊꯨ ꯍꯥꯊꯨꯃꯜꯂꯤ꯫ ꯐꯖ ꯐꯠꯇꯦ ꯅꯨꯄꯤ꯫ ꯑꯗꯨꯅ ꯇꯧꯔꯨꯔꯕꯗꯤ ꯑꯩꯈꯣꯏ ꯍꯤꯡꯒꯅꯤ ꯍꯥꯏꯕꯒꯤ ꯊꯥꯖꯕꯗꯨꯃꯗꯤ ꯃꯥꯡꯈ꯭ꯔꯕꯒ ꯆꯞ ꯃꯥꯟꯅꯒꯅꯤ꯫ ꯅꯤꯡꯊꯧ ꯂꯤꯛꯂꯥꯏꯕ ꯑꯆꯝꯕ ꯃꯤ ꯅꯠꯇꯦ꯫ ꯃꯐꯝ ꯃꯐꯝ ꯈꯨꯗꯤꯡꯃꯛꯇ ꯃꯥꯒꯤ ꯃꯤꯆꯪ ꯁꯪꯒ ꯑꯁꯨꯛꯀꯤ ꯃꯇꯤꯛ ꯆꯥꯎꯅ ꯅꯤꯡꯊꯧ ꯑꯃꯒꯤ ꯃꯒꯨꯟ ꯉꯥꯛꯅ ꯂꯩꯔꯤꯕꯅꯤ꯫ ꯑꯩꯈꯣꯏꯅ ꯆꯠꯂꯦ ꯍꯥꯏꯔꯒ ꯀꯗꯥꯏꯋꯥꯏꯗꯒꯤ ꯆꯪꯖꯐꯝ ꯂꯧꯒꯗꯧꯔꯤꯕ? ꯃꯍꯥꯛꯅ ꯁꯣꯏꯗꯅ ꯑꯩꯈꯣꯏꯕꯨ ꯑꯐꯥ ꯐꯨꯟ ꯇꯧꯔꯛꯀꯅꯤ꯫ ꯁꯤꯒꯤꯁꯨ ꯃꯊꯛꯇ ꯅꯧꯅ ꯂꯥꯛꯂꯤꯕ ꯅꯃꯧ ꯅꯨꯄꯤ ꯑꯁꯤꯒꯤꯗꯃꯛꯇ ꯅꯍꯥꯛꯅ ꯀꯔꯤꯃꯠꯇ ꯈꯟꯗ꯭ꯔꯤꯕ ꯀꯔꯤꯒꯤꯅꯣ?" ꯁꯨꯝꯅ ꯃꯇꯩ ꯃꯅꯥꯎꯗꯨ ꯋꯥ ꯈꯔ ꯈꯟꯅ ꯋꯥꯔꯤ ꯁꯥꯟꯅꯔꯝꯕꯗꯒꯤ ꯊꯦꯡꯖꯤꯜꯂꯛꯄꯅ ꯑꯗꯨꯃꯛ ꯄꯣꯊꯥꯈꯤꯔꯝꯃꯤ꯫ ꯅꯨꯃꯤꯗꯥꯡꯒꯤ ꯊꯦꯡꯂꯔꯕ ꯃꯇꯝ ꯑꯁꯤꯗ ꯃꯍꯥꯛ ꯅꯤꯡꯁꯥꯁꯨꯔ ꯃꯄꯤ ꯍꯣꯅ ꯐꯨꯛ ꯂꯥꯎꯅ ꯍꯧꯒꯠꯂꯛꯄꯅꯤ ꯈꯣꯃꯩ꯫ ꯃꯁꯥ ꯑꯁꯤꯗ ꯀꯔꯤꯅꯣ ꯂꯧꯐꯝ ꯈꯪꯗꯕ, ꯍꯥꯏꯐꯝ ꯇꯧꯐꯝ ꯈꯪꯗꯕ ꯀꯔꯤꯒꯨꯝꯕ ꯃꯃꯤ ꯈꯔ ꯎꯈꯤꯕꯗꯒꯤ ꯃꯃꯪ ꯑꯗꯨꯗ ꯃꯤꯀꯞ ꯊꯣꯔꯛꯄꯅꯤ꯫ ꯃꯍꯥꯛ ꯃꯤꯀꯞ ꯊꯣꯔꯛꯄꯒ ꯇꯣꯝꯊꯤꯟ ꯂꯩꯃꯁꯨ ꯐꯨꯛ ꯂꯥꯎꯅ ꯍꯧꯒꯠꯂꯛꯏ꯫ "ꯀꯔꯤ ꯇꯧꯕꯤꯔꯒꯦ ꯇꯥꯗ?" "ꯍꯩ, ꯑꯩ ꯃꯪ ꯑꯃ ꯃꯪꯂꯨꯔꯦꯗꯅ꯫ ꯑꯩꯅ ꯍꯥꯏꯕꯅꯤ, ꯇꯨꯝꯃꯝꯗꯥꯏꯗ ꯋꯥꯔꯤ ꯂꯥꯏꯔꯤꯛ ꯑꯗꯨꯒꯨꯝꯕꯗꯨ ꯄꯥꯕꯤꯒꯅꯨ ꯍꯥꯏꯗꯅ꯫" "ꯑꯗꯨꯒꯤ ꯅꯠꯇꯦꯅꯦ ꯇꯣꯝꯊꯤꯟꯂꯩ, ꯑꯩꯒꯤ ꯃꯪꯗ ꯍꯧꯖꯤꯛ ꯎꯈ꯭ꯔꯤꯕꯗꯨꯕꯨ ꯀꯔꯤꯒꯨꯝꯕ ꯄꯥꯛꯂꯕ ꯏꯄꯥꯛ ꯑꯃ, ꯄꯥꯛꯂꯕ ꯏꯄꯥꯛ ꯑꯗꯨꯒꯤ ꯃꯊꯛꯇ ꯇꯧꯁꯤꯡ ꯑꯣꯏꯅ ꯑꯁꯤꯕ ꯍꯛꯆꯥꯡ ꯀꯌꯥ ꯇꯥꯎꯕꯒꯨꯝ ꯎꯏ꯫" ꯃꯗꯨ ꯇꯥꯔꯕꯗ ꯇꯣꯝꯊꯤꯟꯂꯩ ꯃꯈꯨꯠ ꯑꯗꯨ ꯊꯥꯡꯒꯠꯂꯦ ꯍꯥꯏꯔꯒ ꯃꯄꯨꯔꯣꯏꯕꯒꯤ ꯃꯔꯥꯏꯕꯛꯇꯨꯗ ꯊꯦꯡꯉꯒ ꯌꯦꯡꯉꯤ꯫ ꯃꯗꯨꯗꯒꯤ ꯃꯃꯤꯠꯇ ꯃꯄꯨꯔꯣꯏꯕꯅ ꯎꯈꯤꯕꯗꯨꯃꯛ ꯇꯁꯦꯡ ꯇꯁꯦꯡꯅ ꯎꯔꯛꯂꯤ꯫ ꯃꯤꯀꯨꯞ ꯑꯁꯤꯗꯁꯨ ꯅꯤꯡꯁꯤꯡꯂꯛꯄꯅꯤ, ꯉꯔꯥꯡꯒꯤ ꯃꯃꯪꯗꯅ ꯂꯩꯈꯤꯗ꯭ꯔꯕꯤ ꯃꯊꯣꯏꯅ ꯂꯥꯛꯂꯒ ꯂꯩ ꯃꯆꯨ ꯃꯆꯨ ꯃꯄꯨꯔꯣꯏꯕꯁꯤꯗ ꯄꯤꯔꯝꯃꯤ ꯍꯥꯏꯕꯗꯨ꯫ ꯃꯤꯍꯨꯜ ꯇꯪ ꯇꯪ ꯆꯣꯡꯏ꯫ ꯑꯗꯨꯒ ꯄꯥꯈꯠꯅ ꯐꯃꯥꯡ ꯑꯗꯣꯝꯗ ꯌꯦꯡꯂꯒ ꯂꯩꯈ꯭ꯔꯦ꯫ ꯈꯣꯃꯩꯅ, ꯀꯔꯤ ꯇꯧꯔꯒꯦ ꯅꯨꯄꯤ?" "ꯇꯥꯗ, ꯀꯔꯤꯒꯨꯝꯕ ꯈꯨꯗꯣꯡꯊꯤꯕ ꯑꯃ ꯊꯣꯛꯀꯗꯕꯒꯤ ꯉꯥꯏꯗꯨꯅ ꯂꯩꯔꯤ꯫" "ꯀꯔꯤꯅꯣ ꯅꯪꯅ ꯍꯥꯏꯔꯤꯕꯗꯨꯕꯣ? ꯅꯪꯁꯨ ꯃꯪ ꯃꯪꯂꯛꯂꯤꯕ꯭ꯔꯣ?" "ꯅꯠꯇꯦ ꯇꯥꯗ, ꯑꯩ ꯌꯥꯝ ꯄꯥꯈꯠꯂꯦ꯫ ꯑꯩ ꯌꯥꯝ ꯄꯥꯈꯠꯂꯦ ꯇꯥꯗ꯫ ꯑꯩ ꯌꯥꯝꯅ ꯄꯥꯈꯠꯂꯦ꯫" "ꯁꯤ, ꯌꯥꯔꯦ, ꯄꯥꯈꯠꯂꯅꯨꯁꯤ꯫" ꯁꯤ ꯍꯥꯏꯔꯒ ꯀꯨꯝꯊꯔꯒ ꯃꯍꯥꯛꯀꯤ ꯀꯥ ꯃꯆꯤ ꯑꯗꯨꯗ ꯊꯝꯂꯤꯕ ꯄꯨꯟꯒꯤ ꯏꯁꯤꯡꯗꯨ ꯀꯜꯂꯒ ꯂꯣꯏꯅꯕꯤꯗꯨꯗ ꯄꯤꯁꯜꯂꯤ꯫ ꯒ꯭ꯔꯨ ꯆꯤꯡꯂꯦ ꯍꯥꯏꯔꯒ, "ꯃꯈꯥ ꯇꯥꯔꯅꯨ꯫ ꯅꯪꯁꯨꯅꯦ, ꯍꯥꯟꯅꯒꯤ ꯅꯣꯏ ꯄꯥꯅ ꯑꯣꯠꯈꯤꯕꯒꯤ ꯃꯃꯤꯗꯣ ꯋꯥꯈꯜ ꯑꯗꯨꯗ ꯇꯥꯔꯒ ꯂꯩꯔꯤꯕꯅꯤ꯫ ꯄꯨꯡꯄꯥꯗ ꯄꯥꯈꯠꯄꯤ ꯑꯃꯒꯤ ꯅꯨꯡꯁꯤꯗꯤ ꯅꯁꯥꯗ ꯆꯦꯜꯂꯦ ꯍꯥꯏꯕ ꯑꯩꯁꯨ ꯈꯪꯏ꯫ ꯄꯣꯊꯥꯅꯕ ꯇꯧꯔꯁꯤ꯫" ꯁꯨꯝꯅ ꯃꯍꯥꯛꯅ ꯃꯀꯣꯛꯇ ꯇꯞꯅ ꯇꯞꯅ ꯅꯥꯟꯕꯤꯕꯗꯒꯤ ꯇꯣꯝꯊꯤꯜꯂꯩ ꯑꯗꯨꯃꯛ ꯃꯁꯥꯗꯣ ꯄꯣꯊꯥꯈ꯭ꯔꯕ ꯑꯣꯏꯔꯦ꯫ ꯀꯔꯤꯅꯣ ꯃꯍꯥꯛꯅ ꯎꯈ꯭ꯔꯤꯕ, ꯀꯔꯤ ꯈꯨꯗꯣꯡꯊꯤꯕꯗꯣ ꯉꯥꯏꯔꯒ ꯂꯩꯔꯤꯕ? ꯃꯄꯨꯔꯣꯏꯕꯒꯤ ꯃꯐꯝꯗ ꯃꯍꯥꯛꯅ ꯍꯥꯏꯗꯦ꯫ ꯃꯊꯪꯒꯤ ꯑꯌꯨꯛ ꯌꯦꯟꯗꯥ ꯉꯟꯕꯗꯅꯤ꯫ ꯃꯤ ꯑꯃꯗ ꯇꯨꯝꯕ ꯍꯧꯒꯠꯅꯗ꯭ꯔꯤ꯫ ꯃꯝꯂꯤ ꯃꯝꯂꯤꯔꯤꯕ ꯃꯇꯝ ꯑꯁꯤꯗ ꯁꯒꯣꯜ ꯂꯥꯟꯃꯤ ꯑꯅꯤꯈꯛ ꯀ꯭ꯔꯨꯛ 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 ꯍꯥꯏꯗꯨꯅ ꯃꯈꯣꯏꯒꯤ ꯌꯨꯝ ꯊꯣꯡꯒꯥꯜ ꯑꯁꯤꯗ ꯆꯪꯉꯛꯂꯤ꯫ ꯁꯝꯖꯥꯏꯗꯤ ꯃꯃꯤꯠ ꯈꯪꯁꯤꯡ ꯁꯤꯡꯉꯤ꯫ ꯁꯒꯣꯜ ꯃꯈꯣꯜ ꯇꯥꯕꯗ ꯃꯤꯍꯨꯜ ꯗꯪ ꯗꯪꯁꯨ ꯐꯨꯛ ꯂꯥꯎꯅ ꯍꯧꯒꯠꯂꯦ ꯍꯥꯏꯔꯒ ꯃꯥꯒꯤ ꯊꯥꯡꯁꯥꯡ ꯑꯗꯨ ꯄꯥꯏꯔꯦ ꯍꯥꯏꯔꯒ ꯊꯣꯡꯖꯤꯟ ꯄꯥꯟꯗꯨꯗ ꯂꯦꯞꯂꯤ꯫ ꯁꯨꯃꯥꯡ ꯑꯗꯨꯗ ꯁꯒꯣꯜ ꯑꯅꯤꯗꯨ ꯈꯥꯝꯃꯤ ꯍꯥꯏꯔꯒ ꯀꯨꯝꯊꯔꯛꯏ꯫ ꯄ꯭ꯔꯞ ꯄ꯭ꯔꯞ ꯆꯪꯉꯛꯏ꯫ ꯑꯗꯨꯒ ꯊꯣꯡ ꯊꯤꯜꯂꯦ ꯍꯥꯏꯔꯒ, "ꯑꯉꯝꯕ, ꯑꯉꯝꯕ ꯁꯝꯖꯥꯏ, ꯅꯅꯥꯏ ꯁꯒꯣꯜ ꯂꯥꯟꯃꯤ ꯑꯅꯤꯈꯛ ꯂꯥꯛꯆꯔꯤ꯫ ꯏꯅꯤꯡꯊꯧꯒꯤ ꯌꯥꯊꯪꯒꯤ ꯃꯇꯨꯡ ꯏꯟꯅ ꯂꯥꯛꯆꯕꯅꯤ꯫" ꯐꯅ ꯀꯨꯏꯅ ꯈꯨꯝꯗꯕ ꯁꯥꯏ꯫ ꯑꯗꯨꯕꯨ ꯀꯟꯅ ꯀꯧꯔꯛꯂꯕꯗꯨꯗꯗꯤ ꯏꯃꯨꯡꯒꯤ ꯃꯤꯑꯣꯏꯁꯤꯡꯁꯨ ꯂꯣꯏꯅꯃꯛ ꯇꯥꯟꯅꯔꯦ꯫ ꯃꯗꯨꯗꯒꯤꯗꯤ ꯈꯨꯝꯗꯕ ꯐꯖꯗ꯭ꯔꯦ ꯈꯟꯗꯨꯅ ꯁꯝꯖꯥꯏꯅ ꯊꯥꯡ ꯑꯗꯨ ꯃꯐꯝ ꯆꯥꯅ ꯃꯈ꯭ꯋꯥꯡ ꯑꯗꯨꯗ ꯌꯦꯞꯁꯟꯈ꯭ꯔꯦ ꯍꯥꯏꯔꯒ ꯊꯣꯛꯂꯛꯂꯦ꯫ ꯃꯍꯥꯛ ꯎꯕꯗ ꯁꯒꯣꯜ ꯂꯥꯟꯃꯤ ꯑꯅꯤꯗꯨꯁꯨ ꯃꯔꯨ ꯂꯨꯛꯅ ꯈꯣꯔꯝꯃꯤ꯫ "ꯀꯔꯤ ꯂꯩꯔꯦ ꯁꯒꯣꯜ ꯂꯥꯟꯃꯤ?" "ꯑꯉꯝꯕ, ꯑꯌꯨꯛꯁꯤꯗ ꯏꯅꯤꯡꯊꯧꯅ ꯑꯉꯝꯕꯕꯨ ꯁꯅꯥ ꯀꯣꯅꯨꯡꯗ ꯀꯥꯔꯛꯇꯕ ꯌꯥꯗꯦ ꯍꯥꯏꯗꯅ ꯁꯅꯥꯄꯥꯎ ꯆꯦꯟꯕ ꯂꯥꯛꯆꯕꯅꯤ꯫" "ꯀꯔꯤ ꯃꯔꯝꯒꯤ ꯃꯃꯤ ꯂꯩꯅ ꯎꯕꯒꯤ ꯂꯥꯟꯃꯤ?" "ꯃꯗꯨꯒꯤ ꯃꯔꯝꯗꯤ ꯊꯣꯏꯅ ꯈꯪꯖꯗꯦ꯫" ꯂꯥꯟꯃꯤ ꯑꯃꯅ ꯐꯠ ꯍꯥꯏꯔꯛꯏ, "ꯑꯉꯝꯕ, ꯅꯤꯡꯊꯧꯅ ꯉꯔꯥꯡ ꯇꯥꯎꯊꯈꯤꯕ ꯌꯥꯊꯪ ꯑꯗꯨꯒꯤ ꯃꯇꯥꯡꯗ ꯃꯥꯜꯂꯤ꯫" ꯑꯃ ꯂꯥꯟꯃꯤ ꯑꯗꯨꯅ, "ꯉꯥꯛꯄꯤꯒꯅꯤ ꯑꯉꯝꯕ, ꯑꯩꯈꯣꯏꯅ ꯍꯥꯏꯔꯤꯕꯁꯤ ꯁꯣꯏꯔꯝꯕ ꯅꯠꯇ꯭ꯔꯒꯅ ꯅꯤꯡꯊꯧꯒꯤ ꯁꯅꯥ ꯅꯥꯀꯣꯡꯗ ꯇꯥꯈꯤꯕ ꯇꯥꯔꯗꯤ ꯑꯩꯈꯣꯏ ꯑꯐ ꯐꯠꯇ ꯊꯣꯛꯄꯁꯨ ꯌꯥꯏ꯫ ꯅꯅꯥꯏ ꯑꯩꯈꯣꯏ ꯍꯟꯖꯔꯝꯂꯒꯦ꯫ ꯂꯥꯛꯄꯤꯔꯣꯀꯣ ꯑꯉꯝꯕ꯫" "ꯐꯔꯦ, ꯅꯈꯣꯏ ꯃꯥꯡꯖꯧꯅꯅ ꯈꯣꯡꯗꯥꯔꯝꯂꯣ ꯁꯅꯥ ꯀꯣꯅꯨꯡꯗ꯫" ꯆꯠꯈ꯭ꯔꯦ ꯁꯒꯣꯜ ꯂꯥꯟꯃꯤ ꯑꯅꯤꯗꯨꯁꯨ꯫ ꯃꯍꯥꯛ ꯄ꯭ꯔꯞ ꯄ꯭ꯔꯞ ꯆꯪꯉꯛꯂꯦ ꯍꯥꯏꯔꯒ ꯃꯊꯥ ꯁꯥꯅ ꯃꯌꯥꯏ ꯀꯥꯗꯨꯗ ꯍꯪꯒꯠ ꯍꯟꯗ ꯆꯠꯂꯒ ꯂꯩꯔꯤꯗꯨ ꯁꯝꯖꯩ꯫ ꯃꯇꯝ ꯑꯁꯤꯗ ꯈꯣꯃꯩ ꯊꯣꯔꯛꯂꯦ꯫ "ꯄꯥꯕ, ꯀꯔꯤꯅꯣ ꯃꯍꯧꯁꯥꯒ ꯃꯥꯟꯅꯗꯕ ꯊꯕꯛ ꯉꯥꯛꯇ ꯉꯁꯤ ꯉꯔꯥꯡꯁꯤ ꯇꯧꯔꯛꯂꯤꯁꯤꯕꯣ? ꯅꯤꯡꯊꯧ ꯂꯤꯛꯂꯥꯏꯕꯗꯨꯕꯨ ꯉꯥꯎꯔꯕ ꯖꯥꯠꯂꯣ? ꯃꯤꯅ ꯇꯨꯝ ꯍꯧꯒꯠꯅꯗ꯭ꯔꯤꯉꯩꯗ ꯃꯤ ꯐꯥ ꯄꯨꯟꯕꯒꯤ ꯃꯑꯣꯡꯗ ꯂꯥꯟꯃꯤꯒ ꯊꯥꯔꯛꯇꯅ꯫" "ꯏꯕꯨꯡꯉꯣ, ꯍꯧꯖꯤꯛ ꯑꯩ ꯁꯅꯥ ꯀꯣꯅꯨꯡꯗ ꯆꯠꯇꯕ ꯌꯥꯔꯣꯏꯗꯧꯔꯤ꯫ ꯑꯗꯨꯒ ꯅꯪꯁꯨ ꯆꯦꯛꯁꯤꯟ ꯆꯦꯛꯁꯤꯟꯅ ꯌꯨꯝꯗꯒꯤ ꯃꯄꯥꯜ ꯊꯣꯛꯇꯅ ꯅꯃꯥ ꯑꯃꯗꯤ ꯏꯕꯦꯝꯃꯁꯤꯕꯨ ꯁꯦꯟꯅꯔꯒ ꯂꯩꯒꯗꯕꯅꯤꯀꯣ꯫" "ꯀꯔꯤꯅꯣ ꯄꯥꯕ? ꯀꯅꯥꯅ ꯀꯩꯗꯧꯗꯧꯔꯒꯦ ꯍꯥꯏꯁꯤꯕꯣ? ꯅꯆꯥ ꯅꯤꯄꯥ ꯈꯣꯃꯩ ꯂꯩꯔꯤꯉꯩꯗꯕꯣ?" "ꯏꯄꯥ ꯍꯧꯖꯤꯛ ꯁꯅꯥ ꯀꯣꯅꯨꯡ ꯈꯣꯡꯊꯥꯡꯂꯒꯦ꯫ ꯃꯍꯥꯛ ꯃꯁꯥ ꯃꯔꯨ ꯁꯦꯡꯗꯣꯛꯄ ꯇꯧꯗ꯭ꯔꯤ꯫ ꯁꯅꯥ ꯃꯐꯤ ꯁꯦꯠꯂꯦ ꯍꯥꯏꯔꯒ ꯄ꯭ꯔꯞ ꯄ꯭ꯔꯞ ꯃꯍꯥꯛ ꯆꯠꯈꯤꯔꯝꯃꯤ꯫ ꯅꯣꯡꯗꯤ ꯉꯥꯜꯂꯛꯂꯤ꯫ ꯅꯣꯡ ꯉꯥꯜꯂꯛꯄꯒ ꯈꯣꯃꯩ ꯃꯍꯥꯛ ꯊꯣꯔꯛꯂꯤ ꯊꯣꯡꯒꯥꯜ ꯑꯁꯣꯝꯗ꯫ ꯋꯥꯈꯜꯗ ꯁꯨꯝ ꯃꯪꯂꯤ꯫ ꯀꯔꯤꯅꯣ ꯃꯍꯥꯛꯅ ꯃꯪꯂꯤꯕ? ꯉꯔꯥꯡ ꯃꯃꯪꯗ ꯎꯈꯤꯕꯗꯨꯒ ꯉꯁꯤ ꯃꯃꯪꯗ ꯎꯈꯤꯕꯁꯤꯒ ꯀꯔꯤ ꯃꯔꯤꯕꯨ ꯂꯩꯅꯔꯤꯕꯅꯣ? ꯃꯍꯥꯛꯀꯤ ꯂꯣꯏꯅꯕꯤꯗꯨꯅꯁꯨ ꯑꯅꯤꯃꯛꯁꯦ ꯉꯔꯥꯡꯒꯤ ꯃꯪꯗꯨꯒ ꯉꯁꯤꯒꯤ ꯃꯪꯁꯤꯒ ꯑꯐꯕ ꯃꯪ ꯑꯃꯠꯇ ꯅꯠꯇꯦꯗꯅ ꯍꯥꯏꯈꯤꯕ ꯂꯩ꯫ ꯁꯨꯝꯅ ꯂꯩꯔꯤꯉꯩꯗ ꯕꯣꯔꯣꯖꯥꯎꯗꯣ ꯄꯔꯞ ꯄꯔꯞ ꯂꯥꯛꯂꯤ, ꯏꯁꯩꯒ ꯉꯪ ꯉꯪꯗꯅ꯫ "ꯇꯥ ꯕꯣꯔꯣꯖꯥꯎ, ꯀꯗꯥꯏꯗꯅꯣ ꯇꯥ ꯕꯣꯔꯣꯖꯥꯎꯅ ꯆꯠꯄꯤꯔꯤꯕꯗꯨꯕꯣ?" "ꯏꯍꯦ, ꯑꯁ ꯋꯥꯈꯜꯒ ꯑꯣꯏꯔꯨꯗ꯭ꯔꯦꯅꯦ ꯏꯕꯨꯡꯉꯣ꯫ ꯅꯈꯣꯏꯗ ꯂꯥꯛꯂꯤꯕꯅꯤꯅꯦ꯫ ꯏꯁꯩ ꯉꯪꯂꯒ ꯃꯣꯟꯗꯥ ꯑꯃꯗ ꯆꯠꯄꯗ ꯅꯈꯣꯏ ꯊꯣꯡꯒꯥꯜ ꯃꯄꯥ ꯂꯥꯟꯊꯣꯛꯂꯝꯂꯤꯁꯤꯅꯤꯅꯦ꯫ ꯅꯦꯀꯣ ꯇꯥ ꯕꯣꯔꯣꯖꯥꯎꯁꯦ꯫" "ꯏꯕꯨꯡꯉꯣ, ꯇꯨ ꯎꯔꯕ꯭ꯔꯥ? ꯑꯩꯅ ꯇꯨꯡꯗ ꯌꯦꯞꯄꯛꯏꯁꯦ?" "ꯀꯩꯅꯣ ꯑꯗꯨꯗꯤ?" "ꯏꯁ, ꯏꯕꯨꯡꯉꯣ, ꯁꯤꯟꯐꯝꯗꯤ ꯊꯥꯗꯣꯛꯈꯤꯕ ꯏꯀꯨꯏ ꯀꯨꯏꯗ꯭ꯔꯤ꯫ ꯀꯥꯎꯁꯤꯟꯅꯒꯅꯨꯗ꯫" "ꯇꯥ ꯕꯣꯔꯣꯖꯥꯎ, ꯑꯗꯨꯕꯨ ꯀꯩꯅꯣꯝꯅꯤ꯫ ꯈꯣꯡꯗ꯭ꯔꯨꯝꯁꯨ ꯃꯥꯜꯂꯤ, ꯑꯗꯨꯕꯨ ꯃꯥꯏꯔꯦꯜꯂꯅꯦ?" "ꯃꯥꯅꯤꯅꯦ ꯍꯦ, ꯃꯥꯏꯔꯦꯜ ꯑꯁꯥꯡꯕꯤꯅꯤꯅꯦ, ꯈꯣꯡꯗ꯭ꯔꯨꯝꯗꯧꯅ ꯁꯥꯡꯕꯤ꯫ ꯃꯁꯦ ꯅꯪꯕꯨ ꯄꯤꯖꯅꯤꯡꯗꯅꯅꯦ, ꯑꯩꯅ ꯍꯦꯛꯂꯒ ꯄꯨꯔꯛꯂꯤꯕꯅꯤꯅꯦ꯫" "ꯑꯁ, ꯇꯥ ꯕꯣꯔꯣꯖꯥꯎꯒꯤ ꯋꯥꯐꯝꯁꯤꯗꯤ ꯏꯕꯨ ꯏꯀꯥꯏꯁꯤꯜꯂꯛꯏꯗ ꯍꯩ꯫ ꯏꯕꯨꯡꯉꯣ, ꯅꯪꯅꯗꯤ ꯅꯁꯥꯒꯤ ꯁꯤꯟꯐꯝꯗꯨ ꯊꯥꯗꯣꯛꯈꯤꯕꯗꯒꯤ ꯑꯩꯈꯣꯏꯒꯤ ꯏꯪꯈꯣꯜ ꯑꯁꯤꯗ ꯍꯧꯔꯔꯤꯕ ꯃꯅꯥ ꯃꯁꯤꯡ ꯑꯃꯗꯤ ꯑꯦꯟꯖꯥꯡ ꯅꯥꯄꯤꯁꯤꯡꯗꯤ ꯃꯌꯦꯡ ꯇꯥꯗꯅ ꯂꯣꯏꯅꯃꯛ ꯂꯩꯔꯦ꯫ ꯑꯗꯨꯗ ꯑꯩꯁꯨ ꯏꯅꯥꯎꯁꯦ ꯁꯨꯝ ꯅꯨꯡꯁꯤꯔꯛꯇꯅ ꯊꯤꯜꯂꯛꯂꯤꯕꯅꯤꯅꯦ꯫ ꯏꯀꯥꯏꯔꯨꯅꯨ, ꯏꯀꯥꯏꯔꯨꯅꯨ ꯏꯕꯨꯡꯉꯣ, ꯅꯌꯥꯝꯕꯅꯅꯦ ꯀꯩꯝꯇ ꯍꯦꯛ ꯃꯔꯣꯝ ꯊꯝꯅ ꯈꯟꯕ ꯂꯩꯇꯦ꯫ ꯑꯗꯨꯗꯤ ꯇꯥꯕꯨꯔꯥꯖꯥꯎ, ꯆꯪꯂꯨꯈꯤꯁꯤ ꯂꯥꯛꯎ꯫ ꯃꯁꯤꯗꯤ ꯆꯝꯐꯨꯠ ꯐꯖꯅ ꯐꯨꯠꯂꯦ ꯍꯥꯏꯔꯒꯅꯦ, ꯍꯣꯔꯦꯟꯗꯤ ꯑꯁ ꯈꯨꯄꯤ ꯆꯤꯛꯈꯥꯏꯉꯩ ꯆꯥꯕ ꯇꯥꯔꯦꯗꯅ꯫ ꯕꯣꯔꯣꯖꯥꯎꯒ ꯃꯈꯣꯏ ꯑꯅꯤ ꯃꯣꯟꯗꯥ ꯑꯃꯗ ꯋꯥꯔꯤ ꯁꯥꯟꯅ ꯁꯥꯟꯅꯗꯅ ꯆꯪꯉꯛꯏ꯫ ꯃꯥꯡꯒꯣꯜ ꯑꯗꯨꯗꯁꯨ ꯐꯅ ꯀꯨꯏꯅ ꯕꯣꯔꯣꯖꯥꯎꯗꯨ ꯐꯝꯂꯝꯃꯤ꯫ ꯋꯥꯔꯤ ꯋꯥꯇꯥꯏ ꯀꯌꯥꯁꯨ ꯁꯥꯟꯅꯩ꯫ ꯃꯗꯨꯗꯒꯤ ꯃꯍꯥꯛꯁꯨ ꯆꯥꯛ ꯂꯥꯝꯃꯤ, ꯆꯥꯛ ꯆꯥꯔꯒꯦꯗꯅ ꯊꯣꯡꯒꯥꯜ ꯊꯣꯛꯈꯤ꯫ ꯐꯅ ꯍꯥꯏꯖꯕꯅꯤ ꯈꯣꯃꯩꯅꯗꯤ ꯆꯥꯛꯇꯣ ꯁꯤ ꯆꯥꯈ꯭ꯔꯁꯤ ꯍꯥꯏꯗꯅ꯫ ꯑꯗꯨꯕꯨ ꯏꯕꯨꯡꯉꯣ, ꯑꯩꯗꯤ ꯃꯤ ꯃꯌꯨꯝꯗ ꯆꯥꯛ ꯆꯥꯕ ꯍꯩꯅꯗꯦ ꯍꯩ꯫ ꯄꯨꯈꯝ ꯇꯦꯡꯀꯣꯠꯀ ꯁꯤꯠ ꯁꯤꯠ ꯅꯥꯟꯅ ꯂꯦꯛꯊꯣꯛꯄꯤ ꯆꯥꯛ ꯃꯔꯨ ꯐꯥꯎ ꯄꯛꯇꯕ ꯑꯩꯅꯤ꯫ ꯅꯣꯏ ꯍꯧꯖꯤꯛ ꯑꯩꯅ ꯆꯥꯊꯣꯛꯂꯨꯔꯗꯤ ꯅꯣꯏꯒꯤ ꯃꯤ ꯇꯔꯛ ꯇꯔꯛ ꯃꯔꯤ ꯆꯥꯖꯔꯤꯁꯦ ꯃꯤ ꯑꯅꯤꯒꯤ ꯁꯔꯨꯛꯃꯗꯤ ꯑꯩꯅ ꯀꯟꯈ꯭ꯔꯅꯤ꯫ ꯀꯣꯟꯅ ꯅꯣꯡꯃ ꯆꯥꯔꯁꯤ ꯏꯕꯨꯡꯉꯣ ꯍꯥꯏꯔꯒ ꯄꯔꯞ ꯄꯔꯞ ꯊꯣꯡꯒꯥꯜ ꯑꯗꯣꯝꯗ ꯊꯣꯛꯈꯤ꯫ ꯈꯣꯃꯩꯁꯨ ꯅꯣꯛꯐꯦꯠ ꯇꯧꯔꯒ ꯂꯩꯍꯧꯏ꯫ ꯁꯣꯝꯗ ꯂꯩꯔꯤꯉꯩꯗ ꯇꯣꯝꯊꯤꯜꯂꯩꯅ ꯀꯟꯅ ꯀꯟꯅ ꯀꯧꯔꯛꯄꯒꯤ ꯃꯈꯣꯜ ꯇꯥꯏ꯫ ꯄꯔꯞ ꯄꯔꯞ ꯆꯪꯉꯛꯏ꯫ ꯃꯃꯥꯁꯨ ꯆꯥꯛꯈꯨꯝ ꯑꯗꯨꯗ ꯐꯝꯃꯒ ꯂꯩꯔꯝꯃꯤ꯫ ꯀꯔꯤꯅꯣ ꯂꯥꯛ ꯂꯥꯛꯇꯅ ꯀꯧꯔꯤꯕꯗꯨꯕꯣ? ꯑꯇꯩꯒꯤ ꯅꯠꯇꯤꯌꯦ ꯇꯥꯗ, ꯏꯃꯥꯅ ꯍꯥꯏꯔꯤꯕꯁꯤ꯫ ꯏꯕꯨꯡꯉꯣ, ꯑꯩꯈꯣꯏꯕꯨ ꯈꯨꯜ ꯍꯣꯡꯂꯒ ꯆꯠꯄꯅ ꯐꯒꯗꯧꯔꯤꯕ꯭ꯔꯥ ꯈꯪꯗꯦꯅꯦ ꯅꯪꯕꯣ꯫ ꯀꯔꯤꯅꯣ ꯏꯃꯥ? ꯀꯔꯤ ꯇꯧꯕ ꯌꯥꯎꯔꯕꯒꯦꯅꯦ? ꯑꯁ, ꯑꯩꯈꯣꯏ ꯏꯃꯥꯒ ꯄꯥꯕꯒꯁꯤꯅꯅꯦ, ꯃꯑꯣꯡ ꯃꯔꯤꯜ ꯇꯥꯗꯕ ꯊꯕꯛ ꯉꯔꯥꯡ ꯉꯁꯤꯒꯁꯤꯗ ꯄꯪꯇꯧꯗ ꯇꯧꯏꯗ ꯑꯩ꯫ ꯅꯃꯧ ꯅꯨꯄꯤ ꯑꯁꯤꯅ ꯃꯤꯅꯧꯒ ꯑꯣꯏꯕꯅꯦ꯫ ꯄꯥꯈꯠꯅꯕ ꯍꯥꯏꯗꯅ ꯐꯥꯒꯤ ꯆꯨꯒꯥꯏ ꯄꯪꯇꯧ ꯇꯧꯔꯤꯕ꯭ꯔꯥ ꯈꯪꯗꯦ ꯑꯩꯈꯣꯏ ꯏꯃꯥꯁꯤ꯫ ꯍꯅꯨ ꯊꯪꯗꯀꯣ꯫ ꯇꯣꯝꯊꯤꯜꯂꯩꯅ, ꯅꯠꯇꯤꯌꯦ ꯇꯥꯗ, ꯏꯃꯥꯅ ꯍꯥꯏꯔꯤꯕꯁꯤ ꯑꯃꯨꯛꯇ ꯇꯥꯕꯤꯌꯨ꯫ ꯀꯔꯤꯅꯣ ꯍꯥꯏ ꯋꯥꯅꯤꯅꯦ ꯑꯗꯨꯕꯣ? ꯏꯕꯨꯡꯉꯣ, ꯅꯄꯥꯅ ꯍꯥꯏꯗꯅ ꯃꯄꯥꯅ ꯉꯔꯥꯡ ꯇꯝꯂꯝꯂꯤꯕꯗꯨ ꯂꯣꯏꯅꯃꯛ ꯍꯥꯏꯔꯔꯦ꯫ ꯃꯃꯧ ꯅꯨꯄꯤꯗꯗꯤ ꯉꯁꯥꯏꯉꯣꯏ ꯍꯥꯏꯔꯨꯔꯕꯅꯤ꯫ ꯃꯗꯨ ꯇꯥꯔꯨꯕꯗ ꯈꯣꯃꯩ ꯃꯁꯥꯗꯨ ꯀꯔꯤꯒꯨꯝꯕ ꯄꯥꯈꯠꯄ ꯑꯃꯁꯨ ꯐꯥꯎꯔꯦ꯫ ꯃꯔꯝꯗꯤ ꯅꯤꯡꯊꯧ ꯂꯤꯛꯂꯥꯏꯕꯁꯤ ꯋꯥ ꯆꯕꯦꯠꯅꯕ ꯃꯤꯅꯤ꯫ ꯁꯤ ꯈꯛꯇꯁꯨ ꯅꯠꯇꯅ ꯃꯔꯤꯜ ꯄꯥꯟꯗꯕ ꯃꯤꯀꯤ ꯊꯤ ꯃꯤꯇꯝꯕꯥꯜ ꯑꯃꯈꯛꯅꯤ꯫ ꯃꯁꯤꯅ ꯂꯣꯏꯅꯃꯛ ꯇꯣꯉꯥꯟꯅ ꯊꯝꯈ꯭ꯔꯦ ꯍꯥꯏꯔꯒ ꯅꯤꯡꯊꯧ ꯂꯤꯛꯂꯥꯏꯕꯒꯤ ꯃꯑꯣꯡ ꯃꯇꯧ ꯃꯄꯥꯗ ꯍꯥꯏꯔꯛꯈꯤꯕ ꯋꯥꯍꯩꯗꯨꯅꯗꯤ ꯀꯔꯤꯒꯨꯝꯕ ꯑꯔꯥꯏꯕ ꯊꯕꯛ ꯑꯃꯗꯤ ꯑꯣꯏꯔꯔꯣꯏ꯫ ꯌꯥꯝꯅ ꯇꯝꯊꯤꯅꯤꯡꯉꯥꯏ ꯑꯣꯏꯕ ꯊꯕꯛ ꯑꯃꯗꯤ ꯑꯣꯏꯔꯒꯅꯤ ꯍꯥꯏꯕꯗꯨ ꯈꯣꯃꯦꯁꯅꯁꯨ ꯈꯪꯂꯤ꯫ ꯑꯗꯨꯕꯨ ꯃꯍꯥꯛꯅ ꯍꯦꯟꯅ ꯈꯪꯅꯤꯡꯂꯤꯕꯗꯤ ꯀꯔꯤ ꯀꯔꯝꯕ ꯊꯕꯛꯅꯣ ꯃꯍꯥꯛꯀꯤꯗꯃꯛ ꯃꯍꯨꯠ ꯃꯔꯟ ꯁꯤꯜꯍꯟꯅꯤꯡꯉꯤꯕ ꯍꯥꯏꯕꯗꯨꯅꯤ꯫ ꯑꯗꯨꯕꯨ ꯃꯗꯨ ꯐꯥꯎꯕꯗꯤ ꯅꯤꯡꯊꯧ ꯂꯤꯛꯂꯥꯏꯕꯅ ꯍꯥꯏꯗ꯭ꯔꯦ꯫ ꯈꯦꯝꯆꯥꯅ, "ꯏꯕꯨꯡꯉꯣ, ꯅꯄꯥ ꯍꯦꯛ ꯍꯜꯂꯛꯄꯒ ꯑꯩꯈꯣꯏ ꯈꯨꯜ ꯍꯣꯡꯗꯨꯅꯅꯦ, ꯀꯅꯥꯅꯁꯨ ꯈꯪꯂꯣꯏꯗꯕ ꯃꯐꯝ ꯑꯃꯗ ꯆꯠꯇꯕ ꯌꯥꯗꯕꯅꯤ꯫" ꯊꯦꯝꯆꯥꯅ ꯍꯥꯏꯔꯤꯕꯗꯨꯒꯤ ꯃꯇꯨꯡ ꯏꯟꯅ ꯃꯃꯧ ꯅꯨꯄꯤ ꯇꯣꯝꯊꯤꯟꯂꯩꯅꯁꯨ, "ꯏꯃꯥ, ꯑꯩꯒꯤ ꯈꯨꯜ ꯅꯨꯡꯖ꯭ꯔꯦꯡ ꯈꯨꯜꯗ ꯆꯠꯂꯁꯤꯔꯥ? ꯃꯗꯨꯗꯗꯤ ꯑꯩꯈꯣꯏꯅ ꯂꯩꯔꯨꯕꯗ ꯀꯅꯥꯅꯁꯨ ꯈꯪꯉꯣꯏ꯫ ꯈꯨꯟꯖꯥꯁꯤꯡꯅꯁꯨ ꯑꯩꯈꯣꯏꯕꯨ ꯍꯔꯥꯎ ꯍꯔꯥꯎ ꯇꯔꯥꯝꯅ ꯑꯣꯛꯄꯤꯒꯅꯤ꯫ ꯑꯩꯈꯣꯏ ꯄꯥꯕꯅ ꯊꯝꯕꯤꯔꯝꯕ ꯌꯨꯝ ꯏꯪꯈꯣꯜꯁꯨ ꯑꯁꯨꯛꯀꯤ ꯃꯇꯤꯛ ꯆꯥꯎꯅ ꯃꯌꯥꯝ ꯂꯩꯔꯤ꯫" ꯃꯗꯨ ꯇꯥꯔꯨꯕꯗ ꯈꯣꯃꯩꯅ, "ꯅꯠꯇꯦ, ꯅꯠꯇꯦ꯫ ꯇꯣꯝꯊꯤꯟꯂꯩ, ꯅꯈꯣꯏꯒꯤ ꯅꯨꯡꯖ꯭ꯔꯦꯡ ꯈꯨꯜ ꯑꯗꯨꯗꯗꯤ ꯑꯩ ꯑꯃꯨꯛ ꯍꯟꯅ ꯈꯣꯡ ꯇꯥꯅꯤꯡꯗꯦ꯫ ꯃꯁꯤ ꯍꯥꯏ ꯍꯥꯏꯗꯅ ꯅꯪ ꯅꯨꯡꯉꯥꯏꯇꯕꯁꯨ ꯇꯧꯒꯅꯨ꯫" ꯊꯦꯝꯆꯥꯅ, "ꯏꯕꯨꯡꯉꯣ, ꯑꯩꯗꯤ ꯄꯨꯡꯄꯥꯗ ꯄꯥꯈꯠꯂꯤꯗ꯫ ꯃꯪ ꯍꯥꯟꯅꯒ ꯌꯥꯝꯅ ꯅꯨꯡꯉꯥꯏꯇꯕꯅꯤ꯫ ꯀꯔꯤꯅꯣ ꯇꯧꯗꯧꯔꯤꯕꯁꯤꯕꯣ?" "ꯏꯃꯥ, ꯀꯔꯤꯁꯨ ꯈꯟꯕꯤꯒꯅꯨꯗ꯫ ꯅꯨꯡꯖ꯭ꯔꯦꯡ ꯈꯨꯜ ꯑꯁꯤꯗ ꯂꯩꯔꯤꯕ ꯈꯨꯟꯖꯥ ꯂꯩꯀꯥꯏꯒꯤ ꯃꯤꯑꯣꯏꯁꯤꯡ ꯑꯩꯈꯣꯏ ꯄꯥꯕꯕꯨ ꯑꯁꯨꯛꯀꯤ ꯃꯇꯤꯛ ꯏꯀꯥꯏ ꯈꯨꯝꯅꯕ, ꯄꯥꯕꯕꯨ ꯀꯤ ꯍꯪꯒꯣꯏꯅ ꯆꯠꯅꯕ ꯉꯥꯛꯇꯅꯤ꯫ ꯄꯥꯕꯅ ꯌꯥꯗꯕ ꯊꯕꯛꯇꯗꯤ ꯅꯤꯡꯊꯧ ꯃꯍꯥꯛꯅ ꯅꯝꯐꯨ ꯁꯥꯐꯨꯗꯁꯨ ꯉꯝꯂꯛꯂꯣꯏ꯫ ꯈꯨꯜ ꯂꯩꯀꯥꯏ ꯃꯤꯑꯣꯏ ꯄꯨꯝꯅꯃꯛꯅꯗꯤ ꯏꯅꯤꯡꯊꯧꯗꯒꯤ ꯑꯩꯈꯣꯏ ꯄꯥꯕꯅ ꯍꯦꯟꯅ ꯂꯨꯝꯅ ꯂꯧꯅꯕꯅꯤ꯫ ꯄꯥꯕꯒꯤ ꯃꯤꯆꯪ ꯂꯣꯏꯅꯃꯛ ꯆꯪꯂꯛꯀꯅꯤ꯫" "ꯏꯕꯨꯡꯉꯣ, ꯃꯗꯨ ꯃꯇꯥꯡ ꯃꯇꯥꯡꯒꯤ ꯃꯇꯨꯡ ꯏꯜꯂꯤ꯫ ꯍꯤꯔꯝ ꯑꯁꯤꯒꯤꯗꯃꯛ ꯑꯩꯈꯣꯏꯒꯤꯗꯃꯛ ꯈꯨꯟꯖꯥ ꯃꯤꯌꯥꯝꯕꯨ ꯑꯋꯥꯐꯝꯗ ꯇꯥꯍꯟꯅꯤꯡꯗꯦ꯫ ꯅꯤꯡꯊꯧꯒꯤ ꯃꯥꯌꯣꯛꯇ ꯂꯦꯞꯄꯤ ꯍꯥꯏꯗꯅ ꯑꯩꯈꯣꯏꯕꯨ ꯅꯤꯡꯊꯧꯅ ꯁꯨꯡꯁꯣꯏ ꯁꯣꯏꯗꯅ ꯌꯦꯛꯅꯕꯒꯨꯝ ꯈꯜꯂꯛꯀꯅꯤ꯫ ꯄꯨꯝꯅꯃꯛ ꯑꯋꯥꯕ ꯇꯥꯒꯅꯤ ꯏꯕꯨꯡꯉꯣ꯫" "ꯑꯗꯨꯗꯤ ꯏꯃꯥ, ꯍꯧꯖꯤꯛ ꯀꯔꯤ ꯇꯧꯁꯤ ꯍꯥꯏꯕꯅꯣ? ꯑꯁ, ꯇꯟꯖꯥꯅ ꯃꯔꯣꯟ ꯑꯃ ꯆꯥꯗ꯭ꯔꯤꯕ꯫ ꯃꯗꯨꯅ ꯇꯣꯉꯥꯟꯕ ꯑꯃꯅꯤ꯫ ꯁꯦ ꯇꯣꯝꯊꯤꯟꯂꯩ, ꯅꯪꯅ ꯆꯝꯐꯨꯠ ꯑꯁꯤꯃ ꯐꯨꯠꯂꯣ꯫ ꯑꯩꯅ ꯍꯣꯔꯦꯟ ꯐꯖꯅ ꯆꯥꯔꯒꯦ꯫" ꯇꯣꯝꯊꯤꯟꯂꯩꯅ ꯃꯊꯣꯏ ꯀꯧꯕꯗꯨꯗ ꯅꯨꯡꯉꯥꯏꯇꯕꯒꯤ ꯃꯃꯤ ꯎꯕꯗꯒꯤ ꯇꯣꯝꯊꯤꯟꯂꯩ, ꯇꯣꯝꯊꯤꯟꯂꯩ ꯍꯥꯏꯗꯅ ꯃꯍꯥꯛ ꯀꯧꯔꯔꯕꯅꯤ꯫ ꯃꯄꯥꯕꯨꯡ ꯍꯜꯂꯛꯄ ꯉꯥꯏꯔꯤ꯫ ꯉꯁꯤꯁꯨ ꯌꯥꯆꯪꯂꯛꯄ ꯃꯇꯝꯗ ꯍꯜꯂꯛꯀꯗꯕꯒꯤ ꯃꯃꯤ ꯎꯔꯤ꯫ ꯅꯨꯡꯊꯤꯜꯒꯤ ꯃꯇꯝ ꯑꯁꯤꯗ ꯈꯣꯃꯩꯗꯤ ꯃꯄꯥ ꯂꯥꯛꯂꯒ ꯄꯨꯛꯃꯦꯟ ꯄꯥꯎꯃꯤꯟꯅꯅꯤꯡꯂꯤ꯫ ꯑꯗꯨꯕꯨ ꯊꯦꯝꯆꯥꯅꯗꯤ ꯃꯆꯥ ꯃꯃꯧ ꯑꯁꯤꯗ ꯈꯨꯜ ꯑꯁꯤ ꯊꯥꯗꯣꯛꯂꯒ ꯆꯠꯈꯤꯅꯕ ꯍꯥꯏ꯫ ꯃꯍꯧꯁꯥꯗꯒꯤ ꯍꯧꯅ ꯈꯔ ꯄꯥꯈꯠ ꯆꯥꯎꯕꯤ ꯅꯨꯄꯤꯅꯤ ꯊꯦꯝꯆꯥ꯫ ꯑꯗꯨꯕꯨ ꯇꯣꯝꯊꯤꯜꯂꯩꯁꯨ ꯃꯊꯃꯣꯏꯅꯨꯡ ꯑꯗꯨꯗꯗꯤ ꯅꯨꯡꯉꯥꯏꯖꯕ ꯅꯠꯇꯦ꯫ ꯃꯄꯨꯔꯣꯏꯕꯅ ꯍꯪꯒꯠ ꯍꯟꯗ ꯁꯨꯃꯥꯡ ꯑꯗꯨꯒꯤ ꯑꯀꯣꯏꯕꯗ ꯑꯃꯨꯛ ꯆꯠ, ꯊꯣꯡꯒꯥꯜꯗ ꯑꯃꯨꯛ ꯊꯣꯛꯂꯨꯔꯒ ꯃꯑꯣꯡ ꯃꯇꯧ ꯂꯝꯆꯠ ꯂꯝꯐꯣꯏꯅꯕꯒꯤ ꯃꯑꯣꯡ ꯎꯕꯗꯨꯗ ꯃꯄꯨꯔꯣꯏꯕꯒꯤ ꯃꯅꯥꯛꯇ ꯆꯪꯁꯤꯜꯂꯛꯂꯦ ꯍꯥꯏꯔꯒ, "ꯇꯥꯗ, ꯏꯃꯥꯒꯤ ꯅꯥꯛꯇ ꯐꯝꯂꯒꯅꯦ, ꯐꯖꯅ ꯄꯨꯛꯃꯦꯟ ꯄꯥꯎꯃꯤꯟꯅꯕꯤꯔꯣ꯫ ꯀꯔꯤꯅꯣ ꯍꯥꯏꯔꯤꯕꯁꯤꯕꯨ? ꯑꯩ ꯋꯥꯈꯜꯁꯤ ꯑꯃꯠꯇ ꯇꯥꯕ ꯉꯝꯗ꯭ꯔꯤ꯫" "ꯏꯃꯥ, ꯏꯃꯥꯅ ꯈꯨꯜ ꯑꯁꯤ ꯊꯥꯗꯣꯛꯂꯒ ꯆꯠꯁꯤ ꯍꯥꯏꯕꯗꯣ ꯄꯥꯕꯅꯗꯤ ꯀꯔꯤ ꯍꯥꯏꯕꯤꯔꯝꯒꯦ?" "ꯅꯄꯥꯅꯗꯤ ꯌꯥꯗꯦ ꯏꯕꯨꯡꯉꯣ, ꯅꯄꯥꯅ ꯁꯨꯡꯌꯥ ꯌꯥꯗꯦ꯫" "ꯑꯗꯨ ꯑꯣꯏꯔꯒ ꯀꯔꯝꯅ ꯑꯩꯈꯣꯏꯅ ꯈꯨꯜꯁꯤ ꯊꯥꯗꯣꯛꯂꯒ ꯆꯠꯀꯗꯧꯔꯤꯕꯅꯣ ꯏꯃꯥ? ꯄꯥꯕꯅ ꯌꯥꯗꯕ ꯍꯥꯏꯕꯗꯨꯗꯤ ꯀꯔꯤꯒꯨꯝꯕ ꯂꯧ ꯑꯃꯗꯤ ꯂꯩꯔꯕꯅꯤ꯫ ꯈꯨꯜꯁꯤ ꯊꯥꯗꯣꯛꯂꯒ ꯆꯠꯂꯨꯕ ꯃꯇꯝꯗ ꯅꯤꯡꯊꯧꯅ ꯁꯣꯏꯗꯅꯃꯛꯀꯤ ꯑꯩꯈꯣꯏꯒꯤ ꯂꯤꯈꯨꯜ ꯂꯤꯔꯛꯀꯅꯤ ꯍꯥꯏꯕꯒꯤ꯫ ꯃꯗꯨꯅ ꯏꯃꯥ, ꯃꯗꯨꯒꯤ ꯋꯥꯈꯜꯗꯨꯃꯗꯤ ꯏꯪꯊ ꯇꯞꯊꯅ ꯀꯣꯟꯅ ꯈꯟꯅꯁꯤ꯫ ꯄꯥꯕ ꯍꯜꯂꯛꯄꯗꯨꯅ ꯑꯩꯅ ꯉꯥꯏꯔꯤꯕ꯫" ꯁꯨꯝꯅ ꯂꯩꯔꯤꯉꯩ ꯊꯣꯡꯒꯥꯜ ꯂꯣꯝꯗꯒꯤ ꯊꯥꯡꯀꯣꯛ ꯑꯗꯨ ꯑꯃꯨꯛ ꯆꯪꯉꯛꯂꯤ꯫ ꯊꯥꯡꯀꯣꯛ ꯆꯪꯉꯛꯄꯗꯨ ꯎꯕꯗ ꯈꯪꯂꯦ ꯈꯣꯃꯩꯅ ꯀꯔꯤꯒꯨꯝꯕ ꯅꯨꯡꯉꯥꯏꯇꯕ ꯅꯨꯡꯄꯥꯎ ꯑꯃꯗꯤ ꯄꯨꯔꯒ ꯂꯥꯛꯅꯤ ꯍꯥꯏ꯫ ꯊꯥꯡꯀꯣꯛ ꯃꯃꯥꯏ ꯃꯃꯤꯠ ꯏꯁꯨꯛ ꯁꯨꯡꯉꯩ ꯆꯪꯉꯛꯄꯅꯤ꯫ ꯑꯗꯨꯒ ꯈꯣꯃꯩꯕꯨ ꯀꯧꯔꯔꯦ꯫ "ꯏꯕꯨꯡꯉꯣ ꯈꯣꯃꯩ, ꯅꯄꯥꯕꯨꯡꯅ ꯑꯩꯉꯣꯟꯗꯅꯦ ꯄꯥꯎ ꯆꯦꯜꯂꯛꯄꯅꯤ꯫ ꯁꯅꯥ ꯀꯣꯅꯨꯡꯗꯒꯤ ꯈꯔ ꯊꯩꯔꯛꯂꯦ ꯍꯥꯏꯔꯒꯅꯦ, ꯅꯄꯥꯕꯨꯡꯗꯨꯅ ꯑꯩꯅ ꯈꯨꯟꯖꯦꯜ ꯑꯁꯣꯝꯗ ꯊꯣꯛꯂꯨꯕ ꯃꯇꯝꯗ ꯑꯩꯉꯣꯟꯗ ꯂꯣꯠꯅ ꯁꯅꯥ ꯄꯥꯎ ꯆꯦꯜꯂꯝꯂꯒ ꯅꯄꯥꯕꯨꯡꯗꯤ ꯁꯅꯥ ꯀꯣꯅꯨꯡꯗ ꯆꯪꯈ꯭ꯔꯦ꯫ ꯋꯥꯐꯝ ꯑꯁꯤ ꯑꯩꯅ ꯁꯨꯈꯅꯥꯒꯤ ꯃꯐꯝꯗ ꯇꯝꯗꯦ, ꯇꯝꯂꯨꯕꯁꯨ ꯌꯥꯔꯣꯏ꯫ ꯅꯈꯣꯏꯅꯦ ꯅꯐꯤ ꯅꯔꯣꯜ ꯐꯖꯅ ꯌꯣꯝꯁꯤꯜꯂꯦ ꯍꯥꯏꯔꯒ ꯂꯩꯔꯝꯃꯣ ꯍꯥꯏ꯫ ꯈꯨꯜ ꯑꯁꯤ ꯉꯁꯤꯃꯛ ꯊꯥꯗꯣꯛꯂꯒ ꯆꯠꯈꯤꯕꯅ, ꯈꯨꯜ ꯑꯁꯤ ꯃꯇꯝ ꯈꯔꯒꯤ ꯑꯣꯏꯅ ꯊꯥꯗꯣꯛꯂꯒ ꯆꯠꯈꯤꯕꯅ ꯈ꯭ꯋꯥꯏꯗꯒꯤ ꯌꯥꯏꯐꯒꯅꯤꯅ ꯅꯄꯥꯅ ꯍꯥꯏꯔꯝꯕꯅꯤ꯫ ꯋꯥꯐꯝ ꯑꯁꯤ ꯀꯅꯥꯒꯤꯁꯨ ꯃꯐꯝꯗ ꯍꯥꯏꯕ ꯌꯥꯗꯦ꯫" ꯃꯗꯨ ꯇꯥꯔꯨꯕꯗ ꯍꯦꯟꯅ ꯊꯦꯝꯆꯥꯗꯤ ꯄꯥꯈꯠꯈ꯭ꯔꯦ꯫ ꯃꯄꯨꯔꯣꯏꯕꯅꯁꯨ ꯌꯥꯔꯛꯄꯗꯨꯗ ꯊꯥꯗꯣꯛꯂꯒ ꯆꯠꯁꯦꯗꯅ꯫ ꯇꯣꯝꯊꯤꯜꯂꯩꯁꯨ ꯃꯁꯥꯗꯨ ꯇꯥꯅꯤꯛ ꯇꯥꯅꯤꯛꯏ꯫ ꯀꯔꯤꯕꯨ ꯊꯣꯛꯂꯒꯗꯕ? ꯃꯍꯥꯛꯅ ꯃꯃꯤꯠꯇ ꯎꯈ꯭ꯔꯤꯕ ꯈꯨꯗꯣꯡꯊꯤꯕꯗꯨꯕꯨ ꯊꯣꯛꯂꯒꯗꯧꯔꯤꯕ ꯖꯥꯠꯂꯥ ꯍꯥꯏꯗꯅ ꯈꯟꯕꯗ꯫ ꯃꯁꯤ ꯍꯥꯏꯔꯝꯂꯒ ꯊꯥꯡꯀꯣꯛꯁꯨ ꯄꯔꯞ ꯄꯔꯞ ꯆꯦꯟꯊꯣꯛꯈꯤ꯫ "ꯏꯕꯨꯡꯉꯣ, ꯑꯩꯈꯣꯏꯒꯤ ꯈꯨꯜꯁꯦ ꯑꯉꯝꯕꯁꯤꯅ, ꯂꯨꯆꯤꯡ ꯄꯨꯔꯦꯜ ꯑꯣꯏꯔꯤꯕꯁꯤꯅ ꯆꯠꯈꯤꯕ ꯇꯥꯔꯕꯗꯤ ꯋꯥꯌꯨꯡ ꯑꯃꯗꯤ ꯆꯥꯍꯧꯔꯣꯏꯗꯧꯔꯤ꯫ ꯀꯔꯤ ꯇꯧꯒꯗꯕꯅꯣ ꯈꯪꯗ꯭ꯔꯤ꯫ ꯑꯩꯁꯨ ꯆꯠꯂꯒꯦꯀꯣ ꯏꯕꯨꯡꯉꯣ꯫ ꯅꯈꯣꯏ ꯑꯁꯣꯏ ꯑꯉꯥꯝ ꯌꯥꯎꯗꯕ ꯑꯣꯏꯌꯨ꯫" ꯅꯤꯡꯊꯧ ꯂꯤꯛꯂꯥꯏꯕꯁꯦ ꯈꯨꯟꯖꯥꯁꯤꯡꯅ ꯅꯤꯝꯕꯨ ꯅꯤꯝꯕꯨ ꯉꯥꯡꯅꯕꯗ ꯁꯅꯥ ꯀꯣꯅꯨꯡꯗ ꯀꯩꯅꯣꯝꯗꯤ ꯂꯩꯔꯤ꯫ ꯅꯤꯡꯊꯧ ꯂꯤꯛꯂꯥꯏꯕꯒꯤ ꯃꯔꯝꯅ ꯍꯥꯏꯕ ꯑꯃꯗꯤ ꯍꯥꯏꯅꯕꯅꯤꯀꯣ ꯏꯕꯨꯡꯉꯣ꯫ ꯑꯩ ꯆꯠꯂꯦ, ꯑꯩ ꯆꯠꯂꯦ ꯍꯥꯏꯔꯒ ꯊꯥꯡꯀꯣꯛꯇꯣ ꯆꯦꯟꯊꯣꯛꯈꯤ꯫ ꯋꯥꯐꯝꯁꯤꯡ ꯑꯗꯨ ꯇꯥꯔꯨꯕꯗ ꯄꯥꯈꯠꯄꯣꯏ ꯀꯩꯕꯣꯏ ꯊꯦꯝꯆꯥꯗꯤ ꯏꯃꯨꯡ ꯂꯣꯝꯗ ꯆꯦꯟꯁꯤꯜꯂꯤ ꯍꯥꯏꯔꯒ ꯄꯣꯠ ꯆꯩ ꯌꯣꯝꯕ ꯍꯧꯔꯤ꯫ ꯑꯗꯨꯕꯨ ꯈꯣꯃꯩꯅ ꯃꯃꯥꯕꯨ ꯊꯦꯝꯂꯤ ꯍꯥꯏꯕꯒ ꯌꯥꯗꯦ, ꯃꯃꯥꯗꯨ ꯄꯣꯠ ꯆꯩ ꯌꯣꯝꯂꯤ꯫ ꯇꯣꯝꯊꯤꯜꯂꯩꯁꯨ ꯃꯅꯦꯝꯕꯣꯛꯇꯨꯅ ꯍꯥꯏꯔꯕꯗꯒꯤ ꯏꯃꯨꯡꯗ ꯆꯪꯂꯒ ꯄꯣꯠ ꯆꯩ ꯌꯣꯝꯕ ꯍꯧꯈ꯭ꯔꯦ, ꯃꯄꯤ ꯏꯔꯥ ꯆꯦꯟꯅ ꯆꯦꯟꯅ꯫ ꯈꯣꯃꯩꯁꯨ ꯀꯔꯤ ꯇꯧꯒꯗꯕꯅꯣ ꯇꯧꯐꯝ ꯈꯪꯗꯦ꯫ ꯃꯄꯥꯅ ꯍꯥꯏꯔꯛꯂꯕ ꯑꯗꯨꯃꯛꯅ ꯄꯥꯝꯕꯩ ꯑꯇꯩ ꯂꯩꯇ꯭ꯔꯗꯤ ꯃꯁꯤꯅ ꯐꯔꯒꯅꯤꯗꯅ ꯈꯜꯂꯔꯗꯨꯅ ꯃꯍꯥꯛꯁꯨ ꯃꯍꯥꯛꯀꯤ ꯄꯤꯔꯛꯈꯤꯕ ꯕꯣꯔꯣꯖꯥꯎꯅ ꯁꯟꯁꯤꯡ ꯑꯗꯨꯕꯨ ꯌꯦꯡꯁꯤꯜꯂꯤ꯫ ꯁꯟ ꯒꯥꯔꯤꯗꯨꯕꯨ ꯍꯥꯟꯅꯗꯒꯤ ꯍꯦꯟꯅ ꯃꯍꯥꯛꯅ ꯆꯦꯠꯅ ꯁꯦꯝꯖꯤꯟꯕꯒꯨꯝ ꯇꯧꯔꯤ ꯄꯥꯈꯟꯗꯨ꯫ ꯌꯥꯆꯪꯂꯛꯄꯒꯤ ꯃꯇꯝ ꯑꯣꯏꯁꯤꯜꯂꯛꯂꯤ꯫ ꯃꯇꯝ ꯑꯗꯨꯗ ꯃꯃꯥ ꯑꯃꯗꯤ ꯃꯍꯥꯛꯀꯤ ꯂꯣꯏꯅꯕꯤꯗꯨꯗ "ꯐꯤ ꯐꯖꯅ ꯂꯣꯏꯁꯤꯜꯂꯝꯃꯣ, ꯌꯨꯝꯒꯤ ꯄꯣꯠ ꯆꯩ ꯂꯣꯏꯅꯃꯛ ꯂꯣꯏꯁꯤꯜꯂꯝꯃꯣ" ꯍꯥꯏꯗꯨꯅ ꯍꯥꯏꯔꯝꯂꯒ ꯈꯣꯃꯩꯗꯣ ꯊꯣꯡꯒꯥꯜ ꯐꯥꯎꯕꯗꯪ ꯊꯣꯛꯂꯒ ꯃꯄꯥꯕꯨ ꯌꯦꯡꯂꯨꯒꯦ ꯍꯥꯏꯔꯝꯂꯒ ꯊꯣꯔꯛꯂꯤ꯫ ꯈꯣꯃꯩ ꯃꯁꯥ ꯑꯁꯤꯗ ꯂꯥꯡꯇꯛꯅꯕ, ꯆꯔꯥꯡꯅꯕꯅꯗꯤ ꯂꯣꯏ꯫ ꯄꯨꯔꯞ ꯄꯨꯔꯞ ꯂꯥꯛꯂꯔꯦ ꯍꯥꯏꯔꯒ ꯃꯍꯥꯛ ꯀꯗꯥꯏꯋꯥꯏꯗꯅꯣ ꯊꯣꯔꯛꯂꯤꯕ? ꯈꯨꯟꯖꯤꯜ ꯑꯁꯣꯝꯗ ꯍꯥꯏꯐꯦꯠ ꯌꯦꯡꯉꯤ꯫ ꯑꯗꯨꯒ ꯍꯨꯠ ꯂꯥꯎꯅ ꯃꯍꯥꯛ ꯀꯅꯥꯒꯨꯝꯕ ꯑꯃꯒꯤ ꯊꯣꯡꯒꯥꯜꯗ ꯆꯪꯈ꯭ꯔꯦ꯫ ꯃꯥꯅꯤ, ꯌꯨꯝ ꯑꯁꯤ ꯃꯈꯣꯏꯒꯤ ꯈꯨꯜ ꯑꯁꯤꯗ ꯂꯩꯔꯔꯤꯕ ꯍꯅꯨꯕ ꯃꯪꯒꯣꯜꯖꯥꯎꯒꯤ ꯃꯌꯨꯝꯅꯤ꯫ ꯃꯪꯒꯣꯜꯖꯥꯎ ꯁꯦꯟꯖꯥꯎ ꯄꯥꯏꯔꯤ ꯍꯥꯏꯗꯅ ꯅꯥꯄꯜ ꯆꯥꯎꯏ꯫ ꯌꯨꯝ ꯑꯁꯤꯗ ꯃꯍꯥꯛ ꯃꯊꯟꯇꯅ ꯂꯩꯔꯤꯕ꯫ ꯃꯍꯥꯛꯀꯤ ꯅꯨꯄꯤ ꯃꯆꯥ ꯃꯃꯧꯁꯤꯡꯗꯤ ꯇꯣꯉꯥꯟꯕ ꯏꯪꯈꯣꯜ ꯑꯃ ꯂꯩꯔꯒ ꯃꯍꯥꯛꯅ ꯂꯩꯍꯜꯂꯤ꯫ ꯑꯗꯨꯕꯨ ꯃꯪꯒꯣꯜꯖꯥꯎ ꯍꯣꯏꯁꯤꯅꯗꯤ ꯁꯝꯖꯥꯏꯗꯒꯤꯗꯤ ꯍꯦꯟꯅ ꯁꯦꯜ ꯄꯥꯏꯕꯗꯤ ꯅꯠꯇꯦ꯫ ꯁꯝꯖꯥꯏ ꯍꯣꯏ, ꯈꯣꯃꯩ ꯍꯣꯏ, ꯃꯈꯣꯏꯅꯗꯤ ꯍꯦꯟꯅ ꯄꯥꯏꯔꯤꯕꯅꯤ꯫ ꯑꯗꯨ ꯃꯪꯒꯣꯜꯖꯥꯎꯒꯤ ꯅꯥꯄꯜ ꯑꯁꯤ ꯃꯍꯥꯛꯅ ꯌꯩꯊꯦꯛꯂꯝꯂꯒꯦ ꯍꯥꯏꯕꯒꯤ ꯃꯑꯣꯡꯗ ꯂꯣꯟꯅ ꯆꯪꯉꯛꯂꯤ꯫ ꯁꯛꯈꯤꯕ ꯏꯁꯩ ꯉꯪꯉꯛꯑꯦ ꯍꯥꯏꯕꯒꯨꯝ ꯃꯤꯠꯌꯦꯡ ꯅꯥꯌꯦꯡꯗꯣ ꯃꯍꯥꯛ ꯍꯥꯟꯅꯒꯤ ꯃꯑꯣꯡ ꯇꯧꯔꯛꯂꯤ꯫ ꯆꯦꯞ ꯆꯦꯞꯇꯅ ꯌꯦꯡꯉꯤ꯫ ꯃꯪꯒꯣꯜꯖꯥꯎꯁꯨ ꯃꯪꯒꯣꯜ ꯑꯗꯨꯗ ꯐꯝꯂꯒ ꯏꯁꯧ ꯂꯥꯡꯂꯤ꯫ ꯏꯃꯨꯡꯗꯅ ꯃꯍꯥꯛꯀꯤ ꯃꯇꯨ ꯃꯆꯥ ꯃꯃꯧꯁꯤꯡ ꯂꯥꯛꯂꯦ ꯍꯥꯏꯕꯒꯤꯅꯤ ꯏꯁꯧ ꯂꯥꯡꯂꯤꯕ꯫ ꯑꯁꯨꯝꯅꯅꯤ ꯍꯥꯏꯔꯤꯕ, "ꯅꯈꯣꯏꯒꯤ ꯂꯩꯔꯒ ꯁꯥꯕꯤꯔꯤꯕ ꯌꯨꯝꯁꯤꯗ ꯅꯈꯣꯏ ꯂꯩꯔꯨꯕ ꯌꯥꯗ꯭ꯔꯣ? ꯑꯩꯒꯤ ꯏꯪꯅ ꯆꯤꯛꯅ ꯂꯩꯅꯤꯡꯕ ꯃꯇꯝꯗ ꯂꯥꯛꯂꯒ ꯂꯩꯔꯤꯕ, ꯄꯣꯊꯥꯖꯔꯤꯕ ꯌꯨꯝꯁꯤꯗ ꯂꯥꯛꯂꯒ ꯅꯈꯣꯏꯅ ꯂꯩꯁꯤꯜꯂꯤꯕꯁꯤꯕꯨ ꯀꯔꯤꯅꯣ, ꯍꯥ? ꯃꯪꯒꯣꯜꯖꯥꯎ ꯑꯩꯃꯨꯛ ꯁꯦꯟ ꯄꯥꯏꯕ ꯅꯨꯡꯖ꯭ꯔꯦꯡ ꯈꯨꯜ ꯑꯁꯤꯗ ꯂꯩꯕ ꯅꯠꯇꯦ꯫ ꯃꯥꯒꯤ ꯁꯅꯥ ꯀꯣꯅꯨꯡꯗ ꯐꯝꯅꯥꯏꯕ ꯑꯉꯝꯕ ꯑꯃ ꯑꯣꯏꯅ ꯁꯝꯖꯥꯏꯗꯨꯅ ꯃꯍꯥꯛꯅꯤꯅ ꯁꯦꯜ ꯄꯥꯏ ꯀꯩ ꯃꯨꯛꯆꯔꯤꯕꯗꯨꯗꯤ ꯁꯦ, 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 ꯊꯨꯟꯒꯨꯝꯕꯅꯤ ꯀꯥꯏ ꯍꯥꯏ꯫ ꯃꯗꯨꯗꯒꯤ ꯃꯍꯥꯛ ꯄꯤꯡ ꯂꯥꯎꯅ ꯁꯥꯎꯅꯤꯡꯈ꯭ꯔꯦ ꯈꯨꯝꯃꯤ꯫ "ꯅꯪ ꯈꯪꯅꯤꯗꯅ ꯍꯅꯨꯕ ꯅꯪ" ꯍꯥꯏꯗꯅ ꯌꯦꯅꯈꯥ ꯌꯦꯡꯒꯨꯜ ꯑꯗꯨꯗ ꯌꯦꯡꯉꯤ꯫ ꯌꯦꯅꯈꯥ ꯌꯦꯡꯒꯨꯜ ꯑꯗꯨꯗꯗꯤ ꯀꯔꯤ ꯂꯩꯕ ꯎꯗꯦ꯫ ꯃꯪꯒꯣꯜꯖꯥꯎ ꯑꯗꯨꯁꯨ ꯏꯃꯨꯡ ꯑꯗꯨꯗ ꯌꯦꯡꯅ ꯌꯦꯡꯅ ꯃꯍꯥꯛ ꯋꯥ ꯉꯥꯡꯂꯤꯕꯅꯤ꯫ ꯐꯝꯃꯦꯜ ꯑꯗꯨꯗ ꯐꯝꯂꯦ ꯍꯥꯏꯔꯒ ꯃꯍꯥꯛ ꯃꯪꯒꯣꯜ ꯃꯆꯤꯗꯨꯗ ꯂꯨꯝꯂꯒ ꯌꯦꯡꯉꯛꯂꯦ꯫ ꯑꯗꯨꯗꯒꯤ "ꯅꯪ" ꯍꯥꯏꯗꯅ ꯃꯈ꯭ꯌꯥꯠ ꯆꯤꯛꯈꯤ꯫ ꯉꯥꯏꯍꯥꯛꯀꯤ ꯃꯇꯨꯡꯗ ꯃꯪꯒꯣꯜꯖꯥꯎꯅ ꯃꯃꯥꯏ ꯂꯩꯊꯣꯔꯛꯄꯗꯗꯤ ꯃꯍꯥꯛꯀꯤ ꯁꯅꯥꯅ ꯁꯥꯔꯕ ꯆꯩꯁꯨꯗꯨ ꯅꯥꯀꯜꯗꯨꯗ ꯊꯝꯃꯝꯕꯗꯨ ꯂꯩꯔꯝꯗ꯭ꯔꯦ꯫ "ꯑꯣꯏ, ꯑꯩꯒꯤ ꯆꯩꯁꯨꯗꯤ? ꯑꯩꯒꯤ ꯆꯩꯁꯨ ꯀꯗꯥꯏ ꯆꯠꯈ꯭ꯔꯕ? ꯍꯣꯏ, ꯅꯨꯄꯤ, ꯅꯪ ꯑꯩꯒꯤ ꯆꯩꯁꯨ ꯄꯨꯁꯟꯕ꯭ꯔꯥ?" ꯍꯥꯏꯗꯅ ꯃꯈ꯭ꯋꯥꯡꯒ ꯀꯣꯂꯤ ꯀꯣꯂꯤ ꯂꯥꯎꯔꯤ ꯃꯪꯒꯣꯜꯗꯨꯗꯤ꯫ ꯁꯣꯝꯗꯅ ꯆꯩꯁꯨꯗꯨ ꯌꯦꯞꯂꯦ ꯍꯥꯏꯔꯒ ꯄꯨꯔꯛꯂꯤ ꯈꯣꯃꯩꯅ꯫ "ꯈꯪꯅꯤꯗꯅ ꯅꯪ, ꯁꯅꯥꯒꯤ ꯆꯩꯁꯨ ꯀꯀꯥꯏꯗꯅ ꯅꯪꯒꯤ ꯆꯩꯁꯨꯁꯦ ꯑꯩꯅ ꯀꯩꯗꯧꯒꯦ ꯌꯦꯡꯉꯨꯕ?" ꯌꯦꯞꯂꯒ ꯄꯨꯔꯛꯂꯦ ꯍꯥꯏꯔꯒ ꯃꯪꯒꯣꯜꯖꯥꯎꯒꯤ ꯆꯩꯁꯨꯗꯨ ꯁꯟ ꯒꯥꯔꯤꯗꯨꯒꯤ ꯃꯈꯥꯒꯤ ꯐꯝꯄꯥꯛ ꯑꯗꯨꯗ ꯄꯌꯥꯅ ꯇꯧꯔꯒ ꯀꯤꯁꯜꯂꯒ ꯍꯥꯞꯈ꯭ꯔꯦ꯫ "ꯅꯄꯜ ꯆꯥꯎꯕ ꯅꯪ ꯁꯅꯥꯒꯤ ꯆꯩꯁꯨꯁꯤ ꯄꯥꯏ ꯍꯥꯏꯕꯒꯤꯅꯦꯕ꯫ ꯍꯧꯖꯤꯛꯇꯤ ꯅꯪꯒꯤ ꯅꯄꯜꯗꯣ ꯊꯨꯗꯦꯛꯄ ꯇꯥꯕꯅꯤꯗꯅ꯫ ꯑꯩ ꯁꯝꯖꯥꯏꯒꯤ ꯃꯆꯥ ꯈꯣꯃꯩꯅ꯫" "ꯉꯥꯏꯈꯣ, ꯑꯩꯅ ꯃꯁꯤꯗ ꯑꯗꯨꯝ ꯇꯧꯔꯒ ꯂꯩꯔꯤ꯫ ꯄꯥꯕꯗꯨꯕꯨ ꯍꯧꯖꯤꯛ ꯐꯥꯎꯕ ꯍꯜꯂꯛꯄ ꯀꯧꯕ ꯂꯩꯇꯦ꯫ ꯑꯩꯕꯨ ꯁꯅꯥ ꯀꯣꯅꯨꯡ ꯑꯁꯣꯝꯗ ꯆꯠꯂꯨꯔꯒ ꯌꯦꯡꯂꯨꯕꯅ ꯐꯒꯗꯧꯔꯤꯕ꯭ꯔꯥ?" ꯏꯃꯨꯡꯗ ꯄ꯭ꯔꯞ ꯄ꯭ꯔꯞ ꯆꯪꯉꯛꯏ꯫ ꯃꯃꯥ ꯑꯃꯗꯤ ꯃꯍꯥꯛꯀꯤ ꯂꯣꯏꯅꯕꯤꯅ ꯄꯣꯠ ꯆꯩꯁꯤꯡꯗꯣ ꯂꯣꯏꯅꯃꯛ ꯆꯥꯛꯈꯨꯝ ꯑꯁꯣꯝꯗ ꯊꯥꯡꯗꯣꯛꯂꯒ ꯂꯩꯔꯝꯃꯤ꯫ ꯃꯃꯥꯡ ꯊꯣꯡꯗꯒꯤ ꯊꯥꯡꯗꯣꯛꯅꯕ ꯊꯝꯂꯕꯗꯤ ꯀꯅꯥ ꯀꯅꯥꯒꯨꯝꯕꯅ ꯎꯈꯤꯒꯅꯤ ꯍꯣꯔꯦꯟ ꯍꯥꯏꯗꯅ꯫ ꯄꯣꯠ ꯆꯩ ꯑꯅꯝꯕꯅ ꯂꯣꯏꯅꯃꯛ ꯍꯥꯞꯂꯦ꯫ ꯃꯔꯛ ꯑꯗꯨꯗ ꯃꯍꯥꯛꯅ ꯍꯦꯛ ꯄꯥꯖꯕ ꯂꯥꯏꯔꯤꯛ ꯈꯔ ꯑꯃꯁꯨ ꯌꯥꯎꯔꯦ꯫ "ꯏꯃꯥ, ꯇꯣꯝꯊꯤꯜꯂꯩ, ꯄꯥꯕꯗꯣ ꯍꯧꯖꯤꯛ ꯐꯥꯎꯕ ꯊꯦꯡꯅꯗꯦꯅꯦ꯫ ꯑꯩꯕꯨ ꯑꯁ꯭ꯋꯥꯏ ꯐꯥꯎꯕ ꯆꯠꯂꯒ ꯌꯦꯡꯂꯨꯕꯅ ꯐꯒꯗꯧꯔꯤꯕ꯭ꯔꯥ?" "ꯏꯕꯨꯡꯉꯣ, ꯈꯪꯗꯦꯅꯦ, ꯅꯄꯥꯗꯨꯕꯨ ꯀꯔꯤ ꯈꯨꯗꯣꯡꯊꯤꯕ ꯌꯥꯎꯔꯕꯖꯥꯠꯅꯣ? ꯅꯄꯥꯕꯨꯡꯗꯨꯕꯨ ꯐꯥꯖꯤꯜꯂꯒ ꯅꯤꯡꯊꯧ ꯃꯅꯥꯏ ꯊꯥꯔꯛꯂꯒ ꯅꯪꯕꯨ ꯑꯃꯨꯛ ꯐꯥꯍꯟꯒꯗꯧꯔꯤꯕ ꯖꯥꯠꯂꯥ?" ꯇꯣꯝꯊꯤꯜꯂꯩꯃꯅ, "ꯏꯃꯥ, ꯃꯗꯨꯒꯤꯗꯃꯛ ꯀꯔꯤꯁꯨ ꯆꯤꯡꯅꯕꯤꯒꯅꯨ꯫ ꯅꯃꯧ ꯅꯨꯄꯤ ꯑꯩ ꯂꯩꯔꯤꯕꯁꯤꯗꯤ꯫" "ꯏꯁ, ꯅꯨꯄꯤ ꯃꯍꯥꯛꯅ ꯑꯩ ꯂꯩꯔꯤꯕꯁꯤꯗꯤ ꯀꯀꯥꯏꯅ꯫ ꯑꯩꯕꯨ ꯅꯪꯅ ꯇꯨꯡꯗ ꯂꯨꯝꯃꯒ ꯅꯤꯡꯊꯧ ꯃꯅꯥꯏꯁꯤꯡ ꯑꯗꯨꯕꯨ ꯀꯤꯗꯨꯅ ꯂꯩꯌꯨ ꯍꯥꯏꯔꯤꯕ꯭ꯔꯣ? ꯑꯩꯁꯨ ꯅꯨꯄꯥꯅꯤ ꯀꯩ꯫ ꯂꯥꯛꯇ ꯂꯥꯛꯁꯅꯨꯅꯦ, ꯄꯥꯏ ꯄꯥꯏꯗꯨꯅ ꯂꯪꯒꯦ꯫ ꯑꯩ ꯅꯨꯡꯖꯦꯡ ꯈꯨꯜꯒꯤ ꯋꯥꯡ ꯆꯥꯎꯔꯕ ꯍꯤꯡꯆꯥꯕꯒꯨꯝꯂꯕ ꯂꯥꯏ ꯑꯣꯏꯔꯕ ꯃꯥꯏꯕ ꯅꯣꯡꯕꯥꯟꯕꯨ ꯃꯥꯏꯊꯤꯕ ꯄꯤꯔꯝꯂꯤꯕ ꯃꯤꯅꯤꯅꯦ ꯑꯩꯁꯦ꯫ ꯏꯔꯥ꯫" "ꯌꯥꯔꯦ ꯅꯤꯄꯥ, ꯃꯇꯥꯡ ꯆꯥꯗꯅꯅꯦ ꯀꯟꯊꯤ ꯐꯨꯗꯣꯔꯛꯀꯅꯨ꯫ ꯑꯗꯨꯏ ꯁꯔꯨꯛꯄꯨꯗꯤꯅꯦ, ꯄꯥꯕꯗꯣ ꯑꯁ꯭ꯋꯥꯏ ꯐꯥꯎꯗꯅ ꯆꯠꯂꯒ ꯌꯦꯡꯕꯤꯔꯨꯁꯨ ꯆꯠꯂꯣ꯫ ꯏꯃꯥꯒ ꯑꯩꯈꯣꯏꯅꯤ ꯂꯩꯔꯤꯕꯅꯤ ꯌꯨꯝꯁꯤꯗ, ꯀꯔꯤꯁꯨ ꯈꯟꯕꯤꯒꯅꯨ꯫ ꯑꯩ ꯂꯩꯔꯤꯕꯁꯤꯗꯤ꯫" "ꯍꯣꯏꯅꯦ, ꯑꯗꯨꯃꯥꯏꯅ ꯍꯥꯏꯌꯨꯗꯅ꯫ ꯑꯩꯁꯨ ꯋꯥꯈꯜ ꯈꯔ ꯆꯥꯎꯊꯣꯛꯀꯦ꯫ ꯄꯥꯕꯅꯒ ꯌꯨꯝꯗꯒꯤ ꯃꯄꯥꯜ ꯍꯦꯟꯗꯣꯛꯂꯝꯒꯅꯨꯒ ꯍꯥꯏꯕꯅꯤ꯫ ꯈꯣꯡꯁꯦ ꯂꯥꯞꯅ ꯊꯥꯡꯗꯣꯛꯂꯒ ꯆꯠꯄ ꯉꯝꯗ꯭ꯔꯦꯕꯅꯤ꯫ ꯈꯣꯃꯩꯗꯤ ꯍꯧꯖꯤꯛ ꯐꯥꯎꯕ ꯃꯁꯥꯁꯦ ꯀꯥ ꯍꯦꯟꯅ ꯂꯨꯁꯟꯅ ꯈꯟꯗꯕꯒꯤ ꯃꯑꯣꯡ ꯇꯧꯔꯤ, ꯏꯇꯥꯎ ꯇꯥꯎꯔꯤ꯫" ꯑꯗꯨꯕꯨ ꯊꯦꯝꯆꯥꯗꯤ ꯄꯥꯈꯠꯄꯅ ꯂꯣꯏꯈ꯭ꯔꯕꯅꯤ꯫ ꯇꯣꯝꯊꯤꯜꯂꯩꯁꯨ ꯄꯥꯈꯠꯇꯕꯗꯤ ꯅꯠꯇꯦ, ꯀꯔꯤꯕꯨ ꯊꯣꯛꯂꯒꯕ ꯍꯥꯏꯗꯅ ꯄꯥꯈꯠꯆꯔꯤꯕꯅꯤ꯫ ꯃꯄꯨꯔꯣꯏꯕ ꯊꯣꯛꯈ꯭ꯔꯕ ꯃꯇꯨꯡꯗ ꯇꯣꯝꯊꯤꯜꯂꯩꯅ, "ꯏꯃꯥ, ꯅꯣꯡꯖꯦꯡ ꯈꯨꯜꯗ ꯆꯠꯁꯤꯔꯥ, ꯅꯠꯇ꯭ꯔꯒꯅ ꯀꯗꯥꯏꯗꯕꯨꯅꯣ ꯆꯠꯀꯗꯧꯔꯤꯕ?" "ꯏꯕꯦꯝꯃ, ꯑꯗꯨꯗꯤ ꯑꯩꯁꯨ ꯈꯪꯗꯦ꯫ ꯏꯕꯨꯡꯉꯣꯅꯁꯨ ꯅꯣꯡꯖꯦꯡ ꯈꯨꯜ ꯄꯟꯕ ꯌꯥꯗ꯭ꯔꯤꯕꯁꯤꯅꯤ꯫ ꯑꯗꯨꯕꯨ ꯅꯄꯥꯕꯨꯡꯗꯣ ꯂꯥꯛꯂꯀꯥꯟꯗꯅꯦ, ꯑꯩꯈꯣꯏ ꯀꯔꯝꯕ ꯃꯥꯏꯀꯩꯗ ꯆꯠꯀꯗꯕꯅꯣ, ꯀꯗꯥꯏꯋꯥꯏꯗꯕꯨ ꯂꯩꯔꯨꯒꯗꯕꯅꯣ ꯍꯥꯏꯕꯗꯨꯗꯤ ꯈꯟꯅꯔꯁꯤ ꯏꯕꯦꯝꯃ꯫ ꯄꯣꯠ ꯆꯩ ꯀꯔꯤ ꯀꯔꯤ ꯑꯋꯥꯠꯄ ꯂꯩꯔꯤꯕꯒꯦ ꯍꯥꯏꯕꯗꯨ ꯌꯦꯡꯉꯨ꯫ ꯂꯣꯏꯅ ꯌꯣꯝꯁꯤꯜꯂꯒ ꯃꯐꯝ ꯑꯁꯤꯗꯒꯤ ꯄꯨꯔꯒ ꯆꯠꯈꯤꯅꯕ ꯇꯧꯒꯗꯕꯅꯤ ꯏꯕꯦꯝꯃ꯫ ꯂꯩꯍꯩꯗ꯭ꯔꯦ ꯅꯨꯡꯖ꯭ꯔꯦꯡ ꯈꯨꯜꯁꯦ꯫ ꯅꯤꯡꯊꯧꯅ ꯐꯔꯤꯉꯩ ꯐꯩ, ꯅꯤꯡꯊꯧꯅ ꯐꯠꯂꯛꯇ꯭ꯔꯕ ꯀꯥꯟꯗꯗꯤ ꯃꯍꯥꯛꯀꯤ ꯂꯝꯗ ꯂꯩꯅꯤꯡꯗꯦ, ꯁꯤꯅꯤꯡꯉꯦ ꯍꯥꯏꯕ ꯑꯍꯜ ꯂꯃꯟꯁꯤꯡꯒꯤ ꯄꯥꯎꯔꯧꯗꯣ ꯉꯁꯤꯗꯤ ꯑꯩꯈꯣꯏꯒꯤ ꯀꯣꯛꯊꯛꯇ ꯇꯥꯔꯦꯗꯅ ꯏꯕꯦꯝꯃ꯫" ꯁꯣꯝꯗꯅ ꯈꯣꯃꯩ ꯂꯩꯀꯥꯏ ꯈꯨꯜꯒꯤ ꯃꯤꯑꯣꯏꯁꯨ ꯂꯀꯛ ꯂꯀꯛ ꯑꯗꯨꯃꯛ ꯂꯝꯕꯤꯁꯤꯗ ꯆꯠꯅꯩ꯫ ꯃꯈꯣꯏꯁꯤꯡꯕꯨ ꯎꯗꯅꯕꯅꯤ ꯍꯥꯏꯗꯅ ꯊꯩꯔ ꯊꯩꯔꯒ ꯃꯍꯥꯛ ꯈꯨꯟꯖꯤꯜ ꯌꯧꯁꯤꯜꯂꯛꯂꯤ꯫ ꯎꯍꯟꯅꯤꯡꯗ꯭ꯔꯤꯕꯒꯤ ꯃꯔꯝꯅ ꯀꯔꯤꯒꯤ? ꯅꯍꯥꯟꯋꯥꯏꯒꯤ ꯃꯇꯝꯗ ꯌꯥꯆꯪꯂꯛꯄꯗ ꯍꯨꯔꯥꯟꯕ ꯇꯣꯏꯅ ꯆꯠꯂꯝꯕꯅꯤꯅ, ꯈꯨꯟꯖꯥꯁꯤꯡꯅ ꯎꯔꯕꯗꯤ ꯍꯥꯟꯅꯒꯤ ꯍꯨꯔꯥꯟꯕꯗꯣ ꯍꯧꯔꯛꯂ ꯃꯥꯜꯂꯦꯗꯅ ꯈꯟꯈꯤꯅꯤ ꯍꯥꯏꯕꯒꯤꯅꯤ꯫ ꯈꯨꯟꯖꯤꯜ ꯑꯁꯣꯝꯗ ꯊꯣꯔꯛꯂꯒ ꯌꯦꯡꯉꯤ, ꯑꯗꯨꯕꯨ ꯎꯗꯦ ꯁꯥꯡꯂꯔꯕ ꯂꯝꯕꯤ ꯂꯝꯖꯥꯎꯗꯨꯗ꯫ ꯃꯈꯣꯏꯒꯤ ꯁꯅꯥ ꯀꯣꯅꯨꯡ ꯂꯩꯔꯤꯕꯁꯤ ꯅꯨꯡꯖ꯭ꯔꯦꯡ ꯈꯨꯜ ꯑꯁꯤꯗ ꯅꯠꯇꯦ꯫ ꯑꯇꯣꯞꯄ ꯈꯨꯜ ꯑꯅꯤ ꯑꯃꯒꯤꯁꯨ ꯅꯤꯡꯊꯧ ꯑꯣꯏꯔꯕ ꯅꯤꯡꯊꯧ ꯂꯤꯛꯂꯥꯏꯕꯅ꯫ ꯑꯗꯨꯅ ꯇꯣꯉꯥꯟꯕ ꯈꯨꯜ ꯑꯍꯨꯝ ꯑꯁꯤꯒꯤ ꯀꯥꯔꯛ ꯑꯣꯏꯔꯤꯕ ꯃꯐꯝꯗ ꯆꯥꯎꯅ ꯁꯅꯥ ꯀꯣꯅꯨꯡ ꯁꯥꯔꯒ ꯂꯩꯔꯤꯕꯅꯤ꯫ ꯈꯨꯜ ꯑꯍꯨꯝꯁꯤꯕꯨ ꯃꯍꯥꯛꯅ ꯃꯥꯏꯀꯩ ꯈꯨꯗꯤꯡꯗꯒꯤ ꯑꯃꯅ ꯑꯃꯅ ꯍꯦꯟꯖꯤꯟꯅꯗꯕꯤ ꯉꯥꯛ ꯁꯦꯜꯂꯤꯕꯅꯤ꯫ ꯁꯨꯝ ꯁꯨꯝ ꯃꯍꯥꯛ ꯂꯝꯕꯤ ꯂꯝꯖꯥꯎꯗꯨꯗ ꯂꯥꯛꯂꯤ꯫ ꯃꯇꯝ ꯑꯁꯤꯗ ꯃꯍꯥꯛꯀꯤ ꯋꯥꯈꯜꯗ ꯅꯍꯥꯟꯋꯥꯏ ꯃꯍꯥꯛꯅ ꯅꯨꯡꯖ꯭ꯔꯦꯡ ꯈꯨꯜꯗ ꯑꯍꯥꯟꯕ ꯆꯠꯄ ꯃꯇꯝꯗ ꯅꯨꯃꯤꯗꯥꯡꯗ ꯃꯍꯥꯛꯀꯤ ꯁꯟꯗꯨꯕꯨ ꯊꯥꯗꯣꯛꯂꯒ ꯄꯣꯊꯥꯔꯤꯉꯩ ꯁꯟꯅ ꯂꯧꯕꯨꯛ ꯂꯃꯥꯡꯗ ꯆꯠꯂꯕ ꯃꯇꯝꯗ ꯊꯦꯡꯅꯈꯤꯕ ꯃꯨꯁꯤꯟ ꯃꯨꯕ ꯑꯀꯤꯕꯒꯤ ꯃꯁꯛ ꯐꯪꯂꯕ ꯂꯥꯏꯗꯨ ꯈꯪꯅꯤꯡ ꯅꯤꯡꯁꯤꯡꯏ꯫ ꯃꯁꯥꯗꯨ ꯇꯨ ꯁꯨꯡꯅ ꯑꯀꯣꯏꯕꯗꯨꯗ ꯍꯨꯠ ꯍꯨꯠ ꯂꯩꯗꯨꯅꯁꯨ ꯌꯦꯡꯖꯔꯤ꯫ ꯑꯁ, ꯀꯔꯤꯕꯨ ꯊꯣꯛꯂꯒꯕ? ꯁꯨꯝ ꯌꯦꯡꯅꯤ ꯂꯥꯞꯅ ꯀꯅꯥꯒꯨꯝꯕ ꯑꯃꯈꯛ ꯁꯒꯣꯜ ꯊꯧꯔꯒ ꯂꯥꯛꯂꯤꯕꯗꯨ ꯎꯔꯤ꯫ ꯑꯩ, ꯄꯥꯕ ꯂꯥꯛꯂ ꯃꯥꯜꯂꯤꯅꯦ꯫ ꯁꯨꯝꯅ ꯁꯒꯣꯜ ꯊꯧꯔꯒ ꯂꯥꯛꯂꯤꯕꯗꯨꯒꯤ ꯃꯥꯏꯀꯩ ꯇꯝꯅ ꯃꯍꯥꯛꯁꯨ ꯁꯨꯝ ꯁꯨꯝ ꯂꯥꯛꯂꯝꯃꯤ꯫